ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯩꯕꯥꯛꯂꯩ ꯃꯆꯥ ꯑꯅꯤ ꯄꯣꯛꯏ, ꯅꯨꯄꯥ ꯑꯃꯒ ꯅꯨꯄꯤ ꯑꯃꯒ꯫ ꯃꯆꯥꯅꯨꯄꯥꯅ ꯁꯅꯥꯍꯜ ꯀꯧꯏ, ꯃꯆꯥꯅꯨꯄꯤꯅ ꯂꯤꯛꯂꯥꯏ ꯀꯧꯏ꯫ ꯁꯅꯥꯍꯜ ꯃꯈꯣꯡ ꯅꯥꯝꯃ ꯁꯣꯏꯕ ꯑꯣꯏꯔꯝꯃꯤ, ꯆꯩꯅ ꯉꯥꯛꯂꯒ ꯆꯠꯄ ꯅꯠꯇ꯭ꯔꯕꯗꯤ ꯆꯠꯄ ꯉꯝꯗꯦ꯫ ꯂꯩꯕꯥꯛꯂꯩꯒꯤ ꯅꯨꯄꯥ ꯃꯩꯅꯣ ꯑꯌꯥꯝꯕ ꯃꯇꯝꯗ ꯍꯤꯗꯥꯛꯇ ꯂꯩꯁꯨꯕ ꯑꯣꯏꯅ ꯇꯧꯏ꯫ ꯌꯨꯝꯒꯤ ꯅꯨꯄꯤ ꯑꯉꯥꯡꯒꯤ ꯀꯌꯥ ꯈꯟꯗꯕ ꯃꯤꯅꯤ꯫ ꯂꯩꯕꯥꯛꯂꯩ ꯆꯠꯅ ꯅꯥꯕ ꯃꯤꯅꯤ, ꯑꯗꯨꯕꯨ ꯌꯨꯝꯒꯤ ꯊꯕꯛ ꯏꯪꯈꯥꯡ ꯉꯝꯅꯕ ꯁꯨꯔꯤ꯫ ꯅꯣꯡꯃꯒꯤ ꯅꯨꯃꯤꯠꯅꯤ, ꯂꯩꯕꯥꯛꯂꯩꯅ ꯃꯆꯥꯅꯨꯄꯤꯕꯨ ꯀꯧꯔꯛꯏ꯫ "ꯕꯦꯝꯃ, ꯏꯃꯥꯒꯤ ꯂꯤꯛꯂꯥꯏ, ꯏꯃꯥꯒꯤ ꯅꯥꯛꯇ ꯑꯝꯇ ꯂꯥꯎ." "ꯀꯩ ꯍꯥꯏꯒꯦ ꯏꯃꯥ?" "ꯏꯃꯥꯁꯦ ꯏꯁꯥ ꯀꯌꯥ ꯅꯨꯡꯉꯥꯏꯇꯦ, ꯅꯪꯕꯨ ꯆꯥꯛ ꯊꯣꯡꯕ ꯍꯩꯒꯗ꯭ꯔꯣ?" "ꯏꯃꯥ, ꯑꯩ ꯌꯥꯝꯅꯗꯤ ꯊꯣꯡꯅꯤꯡꯉꯤ, ꯑꯗꯨꯕꯨ ꯍꯩꯗꯧ ꯃꯥꯟꯗꯦꯅꯦ, ꯍꯣꯔꯦꯟ ꯁꯣꯏꯔꯗꯤ." "ꯅꯪ ꯇꯥꯆꯧꯗꯤ ꯀꯥꯏ ꯆꯠꯈ꯭ꯔꯦ? ꯁꯥꯟꯅꯕ ꯆꯠꯈꯤꯕ꯭ꯔꯣ?" "ꯆꯠꯈꯤꯕꯅꯤ." "ꯅꯪꯗꯤ ꯆꯠꯇ꯭ꯔꯗꯤ ꯀꯩꯗꯧꯔꯕ?" "ꯑꯩꯗꯤ ꯆꯠꯅꯤꯡꯗꯦꯗ ꯏꯃꯥ." "ꯑꯗꯣ ꯏꯃꯥ, ꯆꯥꯛ ꯍꯩꯗꯨ ꯊꯣꯡꯉꯣ ꯍꯥꯏꯔꯣ?" "ꯏꯃꯥꯅ ꯐꯥꯒꯤ ꯇꯧꯕꯅꯤꯗ, ꯏꯆꯥ ꯄꯤꯛꯂꯤꯗ, ꯍꯩꯈꯤꯔꯣꯏ. ꯏꯃꯥ ꯑꯗꯨꯝ ꯊꯣꯡꯒꯦꯗ. ꯏꯃꯥ ꯏꯁꯥꯁꯦ ꯀꯌꯥ ꯅꯨꯡꯉꯥꯏꯇꯕꯗꯨꯗ ꯇꯧꯕꯅꯤ." "ꯏꯃꯥ, ꯅꯁꯥ ꯉꯝꯗ꯭ꯔꯗꯤ ꯍꯤꯞꯄꯒ ꯑꯗꯨꯝ ꯂꯩꯌꯨ, ꯑꯩ ꯊꯣꯡꯒꯦ." "ꯌꯥꯗꯦ ꯌꯥꯗꯦ, ꯏꯆꯥ ꯄꯤꯛꯂꯤꯌꯦ, ꯍꯌꯦꯡ ꯆꯥꯎꯔꯕ ꯀꯥꯟꯗ ꯊꯣꯡꯒꯗꯕꯅꯤ. ꯆꯠꯂꯣ, ꯁꯥꯟꯅꯔꯨꯔꯣ. Ima sak loiraga kauraklage." "ꯑꯩ ꯁꯥꯟꯅꯕ ꯆꯠꯄ ꯇꯜꯂꯦ, ꯌꯨꯝꯗ ꯁꯨꯝ ꯂꯩꯒꯦ ꯏꯃꯥ." "ꯀꯩꯒꯤꯅꯣ ꯅꯪꯅ ꯁꯥꯟꯅꯕ ꯆꯠꯄ ꯇꯜꯂꯦ ꯍꯥꯏꯁꯤꯕꯣ? ꯅꯠꯇꯦ ꯅꯪꯕꯨ ꯃꯤꯒ ꯈꯠꯅꯔꯛꯂꯕ꯭ꯔꯣ?" "ꯑꯗꯨꯕꯨꯔꯣ ꯏꯃꯥ, ꯑꯩꯒ ꯁꯥꯟꯅꯔꯤꯕ ꯃꯌꯥꯝꯗꯣ ꯃꯣꯏꯅ ꯇꯧꯔꯤꯕ ꯊꯕꯛꯇꯣ ꯑꯩꯅ ꯇꯧꯒꯨꯝꯁꯤ ꯍꯥꯏꯕ, ꯑꯗꯨꯗ ꯃꯣꯏꯅ ꯌꯥꯗꯦ. ꯃꯣꯏꯅ ꯍꯥꯏꯕ, ꯑꯩꯈꯣꯏ ꯃꯌꯥꯝꯅ ꯇꯧꯔꯤꯕ ꯊꯕꯛꯁꯦ ꯅꯪ ꯌꯥꯎꯅꯤꯡꯗ꯭ꯔꯗꯤ ꯅꯪ ꯆꯠꯂꯣ, ꯁꯥꯟꯅꯕ ꯂꯥꯛꯀꯅꯨꯅ ꯍꯥꯏꯕ." "ꯑꯣ, ꯃꯣꯏꯅ ꯀꯔꯤ ꯇꯧꯔꯤꯅꯣ ꯍꯥꯏꯔꯤꯁꯤꯕꯣ?" "ꯃꯣꯏꯗꯤ ꯆꯨꯝꯅ ꯁꯥꯟꯅꯗꯦ, ꯂꯩꯈꯣꯝ ꯈꯔ ꯁꯥꯟꯅ, ꯑꯗꯨꯒ ꯃꯤꯒꯤ ꯍꯩ ꯂꯩ ꯈꯔ ꯊꯗꯠ, ꯑꯗꯨꯒꯅꯦ ꯃꯄꯨꯅ ꯐꯨꯒꯦ ꯍꯥꯏꯗꯅ ꯈꯔ ꯇꯥꯟꯅꯔꯛ, ꯑꯗꯨꯝꯕꯗꯣ ꯏꯃꯥ ꯑꯩꯗꯤ ꯌꯥꯎꯅꯤꯡꯗꯦ." "ꯍꯣꯏꯅꯦ, ꯃꯣꯏꯁꯨ ꯆꯨꯝꯅ ꯁꯥꯟꯅꯒꯦꯗꯤ ꯍꯥꯏꯗ꯭ꯔꯒ ꯑꯗꯨꯒꯨꯝꯕꯗꯨ ꯀꯔꯤꯒꯤ ꯇꯧꯔꯤꯕꯅꯣ? ꯃꯣꯏꯕꯨ ꯑꯗꯨꯒꯨꯝꯕꯗꯨꯗꯤ ꯌꯥꯔꯣꯏ ꯏꯕꯦꯝꯃ." ꯑꯁꯨꯝꯅ ꯃꯃꯥ ꯃꯆꯥ ꯋꯥꯔꯤ ꯁꯥꯟꯅꯔꯤꯉꯩꯗ ꯃꯩꯅꯣ ꯍꯜꯂꯛꯏ꯫ "ꯑꯩ, ꯅꯃꯥꯅ ꯀꯔꯤ ꯋꯥꯔꯤ ꯁꯥꯔꯤꯕꯅꯣ? ꯆꯥꯛ ꯏꯁꯤꯡꯗꯤ ꯂꯣꯏꯔꯕ꯭ꯔꯥ?" "ꯀꯗꯥꯏꯗꯒꯤ ꯆꯥꯛꯅꯣꯗ ꯃꯣꯏꯕ, ꯊꯣꯡꯗ꯭ꯔꯤ." "ꯑꯦ, ꯀꯔꯤꯒꯤ ꯍꯧꯖꯤꯛ ꯐꯥꯎꯕꯗꯤ?" "ꯕꯥꯕꯥ, ꯏꯃꯥꯁꯦ ꯃꯁꯥ ꯅꯨꯡꯉꯥꯏꯇꯦꯅ ꯉꯁꯥꯏꯗꯒꯤ ꯂꯩꯔꯤꯅꯤ." "ꯑꯗꯨ ꯑꯣꯏꯔꯁꯨ ꯉꯝꯗ ꯊꯣꯡꯒꯗꯧꯅꯤꯅꯦ." ꯂꯩꯕꯥꯛꯂꯩꯅ ꯈꯜꯂꯤ꯫ "ꯑꯣꯟꯊꯣꯛꯄꯅꯤꯗ. ꯃꯣꯏꯕ, ꯅꯪꯅ ꯑꯩꯒꯤ ꯑꯋꯥꯕꯁꯦ ꯈꯪꯕꯤꯕ ꯀꯧꯕ ꯂꯩꯇꯦꯗꯀꯣ. ꯅꯁꯥ ꯅꯨꯡꯉꯥꯏꯇꯦ ꯍꯥꯏꯗꯣ ꯀꯔꯝꯍꯥꯏꯅ ꯀꯔꯤ ꯇꯧꯔꯤꯅꯣ ꯍꯥꯏꯗꯅ ꯂꯥꯌꯦꯡꯗ꯭ꯔꯕꯁꯨ ꯍꯪꯕ ꯐꯥꯎꯕꯗꯤ ꯌꯥꯕꯅꯤ." ꯑꯁꯨꯝꯅ ꯈꯜꯂꯕ ꯃꯇꯨꯡꯗ ꯍꯥꯏꯔꯛꯏ꯫ "ꯊꯣꯡꯂꯒꯦ, ꯃꯣꯏꯕ ꯉꯥꯛꯇꯪ ꯉꯥꯏꯕꯤꯌꯨ, ꯀꯨꯏꯔꯣꯏꯗ." ꯑꯁꯤ ꯍꯥꯏꯔꯒ ꯂꯩꯕꯥꯛꯂꯩ ꯉꯝꯗ ꯍꯧꯒꯠꯇꯨꯅ ꯆꯥꯛ ꯊꯣꯡꯕ ꯍꯧꯈ꯭ꯔꯦ꯫ ꯃꯩꯅꯣꯅ, "ꯏꯆꯥꯇꯣꯝꯕꯤ, ꯅꯪꯗꯤ ꯁꯥꯟꯅꯕ ꯆꯠꯇ꯭ꯔꯕꯣ?" "ꯍꯣꯏ, ꯆꯠꯇ꯭ꯔꯦ ꯄꯥꯕ." "ꯅꯪ ꯇꯥꯆꯧꯗꯤ ꯀꯥꯏ ꯂꯩꯈ꯭ꯔꯦ?" "ꯁꯥꯟꯅꯕ ꯆꯠꯈꯤꯕꯅꯤ ꯄꯥꯕ." "ꯃꯈꯣꯡ ꯌꯥꯎꯗ ꯃꯥꯅ ꯀꯗꯥꯏ ꯇꯥꯅ ꯆꯠꯈ꯭ꯔꯤꯕ? ꯃꯁꯤꯒꯤ ꯑꯉꯥꯡꯁꯦ ꯑꯩꯅ ꯆꯠꯊꯣꯛꯀꯅꯨ, ꯌꯨꯝꯗ ꯁꯨꯝ ꯂꯩꯌꯨ ꯍꯥꯏꯕꯁꯤ ꯌꯥꯗꯦ. ꯅꯪꯁꯨ ꯅꯕꯨꯡꯗꯨ ꯁꯦꯟꯅꯕ ꯌꯥꯗ꯭ꯔꯣ?" "ꯄꯥꯕ, ꯑꯩꯅ ꯂꯥꯛꯀꯦ ꯍꯥꯏꯕꯗ ꯇꯥꯆꯧꯅ ꯌꯥꯅꯤ ꯂꯥꯛꯀꯅꯨ ꯍꯥꯏ." ꯃꯩꯅꯣ ꯍꯤꯗꯥꯛꯇ ꯂꯥꯏꯆꯨꯕ ꯑꯣꯏꯔꯕꯁꯨ ꯃꯆꯥꯕꯨꯗꯤ ꯂꯨꯅ ꯇꯧꯖꯕꯅꯤ꯫ ꯁꯅꯥꯍꯜ ꯍꯜꯂꯛꯏ꯫ "ꯍꯩ, ꯅꯪꯕꯨ ꯀꯗꯥꯏ ꯆꯠꯂꯨꯏꯅꯣꯅꯦ? ꯅꯈꯣꯡꯅ ꯌꯥꯗ꯭ꯔꯕꯗꯤ ꯌꯨꯝꯗ ꯄꯣꯊꯥꯔꯒ ꯂꯩꯕ ꯌꯥꯗ꯭ꯔో?" "ꯕꯥꯕꯥ, ꯀꯩꯁꯨ ꯂꯥꯞꯅ ꯆꯠꯄ ꯅꯠꯇꯦꯗ, ꯑꯁꯤ ꯐꯥꯎꯗꯅꯤ." ꯂꯩꯕꯥꯛꯂꯩꯅ, "ꯆꯥꯛ ꯂꯣꯏꯔꯦ ꯃꯣꯏꯕ, ꯅꯆꯥꯁꯤꯡꯒ ꯆꯥꯃꯤꯟꯅꯔꯔꯣ." ꯂꯤꯛꯂꯥꯏꯅ, "ꯑꯩꯗꯤ ꯏꯃꯥꯒ ꯆꯥꯃꯤꯟꯅꯅꯤ." ꯂꯩꯕꯥꯛꯂꯩ ꯃꯁꯥꯗꯤ ꯅꯨꯡꯉꯥꯏꯄꯣꯠꯇ꯭ꯔꯤ, ꯑꯗꯨꯕꯨ ꯃꯆꯥꯅ ꯍꯥꯏꯔꯛꯄꯗꯨꯗ ꯅꯨꯡꯉꯥꯏꯇꯗꯨꯅ, "ꯍꯣꯏ, ꯏꯃꯥꯒ ꯆꯥꯔꯁꯤ." ꯑꯁꯨꯝꯅ ꯃꯣꯏꯗꯨ ꯆꯥꯛ ꯆꯥꯃꯤꯟꯅꯔꯦ꯫ ꯃꯊꯪꯒꯤ ꯅꯨꯃꯤꯠꯅꯤ꯫ ꯃꯩꯅꯣ ꯂꯧ ꯈꯤꯇꯪꯈꯛ ꯎꯖꯕꯗꯨ ꯌꯦꯡꯂꯨꯅꯤ ꯍꯥꯏꯗꯅ ꯅꯣꯡꯉꯥꯟꯕꯒ ꯆꯠꯈ꯭ꯔꯦ꯫ ꯂꯩꯕꯥꯛꯂꯩ ꯅꯣꯡꯃꯒꯤ ꯑꯅꯥꯕ ꯁꯨꯝ ꯍꯦꯟꯖꯤꯜꯂꯛꯏ꯫ ꯃꯩꯅꯣ ꯃꯥꯒꯤ ꯅꯨꯄꯤꯅ ꯅꯥꯔꯤꯕꯗꯨ ꯂꯥꯌꯦꯡꯕꯒꯤ ꯋꯥꯈꯜ ꯂꯩꯇꯦ꯫ ꯃꯥꯒꯤ ꯍꯥꯏꯕꯕꯨ ꯈꯔ ꯁꯨꯔꯒ ꯈꯔ ꯆꯥꯔ ꯊꯛꯂꯒ ꯄꯪꯂꯩ ꯂꯩꯕ ꯃꯤꯅꯤ꯫ ꯑꯌꯨꯛꯇꯨꯗ ꯂꯩꯕꯥꯛꯂꯩ ꯃꯪꯒꯣꯜꯗ ꯍꯤꯞꯂꯤ꯫ ꯃꯆꯥ ꯑꯅꯤꯅ ꯃꯥꯒꯤ ꯅꯥꯀꯟꯗꯨꯗ ꯐꯝꯂꯤ꯫ ꯂꯩꯕꯥꯛꯂꯩ ꯃꯆꯥꯁꯤꯡꯒꯤ ꯃꯇꯧ ꯌꯦꯡꯂꯒ ꯑꯁꯨꯝꯅ ꯈꯜꯂꯤ꯫ "ꯑꯣ, ꯄꯤꯛꯂꯤꯕ ꯏꯆꯥ ꯑꯅꯤꯁꯦ, ꯃꯈꯣꯏꯕꯨ ꯌꯦꯡꯂꯒ ꯑꯩꯒꯤ ꯊꯃꯣꯏꯁꯦ ꯄꯨꯕ ꯉꯝꯗ꯭ꯔꯦ꯫ ꯀꯔꯤꯒꯨꯝꯕ ꯑꯩꯅ ꯂꯥꯏꯕꯛ ꯊꯤꯈꯤꯕ ꯊꯣꯛꯂꯕꯗꯤ ꯃꯣꯏ ꯑꯅꯤꯅ ꯀꯃꯥꯏꯅ ꯇꯧꯕ? ꯏꯆꯥꯅꯨꯄꯥꯅꯦ ꯇꯧꯔꯤꯁꯤꯅ ꯃꯔꯥꯏꯕꯛꯁꯨ ꯊꯤꯔꯦ, ꯄꯣꯛꯄꯗꯁꯨ ꯁꯣꯏꯅꯥꯏꯔꯒ ꯄꯣꯛꯂꯛꯏ, ꯑꯗꯨꯒꯤꯁꯨ ꯃꯊꯛꯇ ꯃꯣꯏ ꯑꯅꯤ ꯍꯧꯖꯤꯛ ꯄꯥꯡꯒꯜ ꯁꯥꯔꯦ ꯐꯥꯗ꯭ꯔꯤ. ꯑꯩ ꯂꯩꯇ꯭ꯔꯕꯗꯤ ꯃꯣꯏꯕꯨ ꯀꯅꯥꯅ ꯌꯦꯡꯁꯤꯟꯕꯤꯒꯅꯤ? ꯃꯄꯥꯅꯦ ꯇꯧꯔꯤꯁꯤꯅ ꯃꯆꯥꯕꯨꯁꯨ ꯌꯦꯡꯁꯤꯟꯕꯤꯒꯗꯕ ꯅꯠꯇꯦ." ꯑꯁꯨꯝꯅ ꯈꯜꯂꯨꯕꯗ ꯃꯃꯤꯠꯇꯒꯤ ꯃꯄꯤ ꯇꯥꯈꯤꯕ ꯈꯪꯍꯧꯗꯦ꯫ ꯁꯅꯥꯍꯜꯅ,
ꯏꯃꯥ ꯀꯩꯒꯤꯅꯣ ꯅꯪꯅ ꯀꯞꯄꯤꯗꯣ ꯅꯁꯥ ꯌꯥꯝ ꯅꯨꯡꯉꯥꯏꯇ꯭ꯔꯕꯣ ꯏꯃꯥ ꯀꯩꯁꯨ ꯇꯧꯗꯦꯗ ꯂꯤꯛꯂꯥꯏꯅ ꯏꯃꯥ ꯀꯩꯁꯨ ꯇꯧꯗ꯭ꯔꯒ ꯃꯤꯠꯇꯒꯤ ꯄꯤ ꯇꯥꯔꯛꯂꯤꯕ ꯀꯩꯒꯤꯅꯣ ꯑꯁꯦꯡꯕꯗ ꯍꯥꯏꯌꯨ ꯏꯃꯥ ꯀꯩꯗꯧꯔꯨꯒꯦ ꯑꯩ ꯂꯤꯛꯂꯥꯏ ꯑꯃꯗꯤ ꯁꯅꯥꯍꯜ ꯑꯉꯥꯡ ꯑꯣꯏꯔꯕꯁꯨ ꯃꯃꯥꯒꯤ ꯆꯩꯅ ꯃꯣꯏꯗꯁꯨ ꯐꯥꯎꯔꯤꯕꯅꯤ ꯀꯩꯁꯨ ꯇꯧꯔꯛꯀꯅꯨꯗ ꯅꯣꯏ ꯑꯅꯤꯗ ꯏꯃꯥꯅ ꯉꯁꯤꯗꯤ ꯋꯥ ꯈꯔ ꯍꯥꯏꯒꯦ ꯀꯩꯅꯣ ꯏꯃꯥ ꯃꯇꯝ ꯆꯨꯞꯄꯗ ꯅꯣꯏ ꯑꯅꯤ ꯊꯥꯗꯣꯛꯅꯒꯅꯨ ꯅꯨꯡꯁꯤ ꯆꯥꯟꯅꯅ ꯂꯩꯃꯤꯟꯅꯧ ꯏꯃꯥꯒꯤ ꯂꯤꯛꯂꯥꯏ ꯅꯪꯒꯤ ꯇꯥꯆꯧꯁꯦ ꯃꯔꯥꯏꯕꯛ ꯊꯤꯔꯕꯅꯤ ꯑꯗꯨꯅ ꯅꯪꯒꯤ ꯇꯥꯆꯧꯕꯨ ꯃꯇꯝ ꯄꯨꯝꯕꯗ ꯊꯥꯗꯣꯛꯀꯅꯨꯀꯣ ꯑꯗꯨꯒ ꯏꯃꯥꯒꯤ ꯁꯅꯥꯍꯜ ꯅꯆꯥꯅꯨꯄꯤꯁꯦ ꯂꯨꯅ ꯇꯧꯕꯤꯌꯨꯀꯣ ꯏꯃꯥ ꯃꯇꯝ ꯆꯨꯞꯄꯗ ꯑꯩꯅ ꯏꯆꯜꯕꯨ ꯈꯛ ꯊꯥꯗꯣꯛꯂꯣꯏ ꯏꯃꯥꯅꯗꯣ ꯍꯥꯏꯗꯨꯕꯨ ꯏꯃꯥꯕꯨ ꯀꯩꯗꯧꯔꯒꯦ ꯀꯩꯁꯨ ꯇꯧꯗꯦꯗ ꯏꯃꯥꯅ ꯁꯨꯝꯅ ꯁꯨꯝ ꯍꯥꯏꯕꯅꯤ ꯂꯩꯕꯥꯛ ꯂꯩ ꯃꯁꯥꯅ ꯃꯁꯥꯁꯤ ꯀꯨꯏꯅ ꯍꯤꯡꯂꯔꯣꯏ ꯍꯥꯏꯕꯁꯤ ꯈꯪꯖꯩ ꯃꯣꯏꯒ ꯌꯨꯝꯊꯪꯅ ꯂꯩꯔꯤꯕ ꯖꯃꯨꯅꯥ ꯂꯥꯛꯏ ꯍꯥꯏꯃ ꯂꯩꯕꯥꯛ ꯂꯩꯌꯥ ꯅꯪꯕꯨ ꯀꯩꯗꯧꯔꯒꯦ ꯃꯪꯒꯣꯜꯗꯨꯗ ꯍꯤꯞꯇꯨꯅ ꯂꯩꯔꯤꯕꯗꯨꯕꯣ ꯅꯠꯇꯦ ꯅꯪꯕꯨ ꯉꯝꯗ꯭ꯔꯕ꯭ꯔꯣ ꯏꯟꯗꯣꯟ ꯑꯩ ꯀꯔꯤꯁꯨ ꯇꯧꯗꯦꯗ ꯆꯨꯝꯅ ꯁꯨꯝ ꯍꯤꯞꯂꯝꯕꯅꯤ ꯏꯃꯥꯒꯤ ꯂꯤꯛꯂꯥꯏ ꯆꯠꯂꯣ ꯅꯕꯣꯛꯀꯤ ꯐꯤꯗꯥ ꯂꯧꯔꯨꯁꯣ ꯂꯤꯛꯂꯥꯏꯅ ꯐꯤꯗꯥ ꯄꯤꯗꯨꯅ ꯖꯃꯨꯅꯥ ꯐꯝꯃꯤ ꯅꯠꯇꯦ ꯅꯪꯕꯨ ꯍꯧꯖꯤꯛ ꯐꯥꯎꯕ ꯅꯁꯥꯗꯣ ꯌꯦꯡꯊꯣꯛꯇ꯭ꯔꯤꯕ꯭ꯔꯣ ꯃꯩꯅꯣꯅ ꯀꯗꯥꯏ ꯆꯠꯈ꯭ꯔꯕ ꯂꯩꯕꯥꯛ ꯂꯩ ꯋꯥꯔꯧꯕ ꯋꯥꯍꯩꯅ ꯍꯥꯏꯔꯛꯏ ꯏꯟꯗꯣꯟ ꯌꯦꯡꯂꯔꯣꯏꯗ ꯀꯩꯗꯧꯔꯨꯅꯤ ꯌꯦꯡꯂꯒ ꯐꯒꯗꯕꯁꯨ ꯅꯠꯇꯦ ꯃꯔꯥꯏꯅ ꯁꯨꯝ ꯐꯖꯔꯛꯀꯅꯤꯗ ꯍꯩ ꯃꯗꯨ ꯌꯥꯗꯦ ꯀꯔꯤꯅꯣ ꯃꯔꯥꯏꯅ ꯐꯖꯔꯛꯀꯅꯤ ꯁꯤꯕꯣ ꯑꯅꯥꯕꯕꯨ ꯂꯥꯌꯦꯡꯗꯅ ꯍꯦꯛꯇ ꯐꯔꯛꯄ ꯌꯥꯕ꯭ꯔꯅꯦ ꯅꯣꯏ ꯍꯧꯖꯤꯛ ꯅꯍꯥ ꯑꯣꯏꯔꯤꯕ ꯃꯇꯝꯅꯤ ꯀꯣ ꯌꯥꯝ ꯂꯩꯈꯤꯕ ꯌꯥꯔꯤ ꯏꯁꯨꯅꯤꯁꯤ ꯄꯤꯛꯂꯤꯀꯣ ꯌꯥꯝ ꯊꯨꯅ ꯂꯥꯌꯦꯡꯅꯕ ꯇꯧ ꯑꯩꯅ ꯁꯨꯝ ꯌꯦꯡꯕꯗ ꯅꯪ ꯅꯁꯥꯗꯣ ꯀꯌꯥ ꯅꯨꯡꯉꯥꯏꯕ ꯃꯥꯟꯗꯦ ꯅꯠꯇꯦ ꯃꯩꯅꯣꯗꯨꯅ ꯃꯇꯨ ꯑꯅꯥꯕꯁꯤ ꯂꯥꯌꯦꯡꯒꯦ ꯍꯥꯏꯗꯗꯅ ꯀꯩꯗꯧ ꯂꯩꯔꯤꯕꯅꯣ ꯍꯥꯏꯕꯅꯤꯗ ꯏꯟꯗꯣꯟ ꯃꯥꯒꯤ ꯋꯥꯁꯤ ꯇꯣꯛꯁꯤꯗ ꯍꯥꯏ ꯑꯗꯨ ꯍꯦꯛꯇ ꯌꯥꯕ꯭ꯔꯅꯦ ꯅꯪ ꯁꯤ ꯃꯥꯒꯤ ꯅꯨꯄꯤ ꯅꯠꯇ꯭ꯔꯣ ꯑꯗꯨꯗꯤ ꯅꯨꯄꯥ ꯑꯃ ꯑꯣꯏꯔꯕꯗꯤ ꯃꯇꯨ ꯃꯆꯥ ꯅꯥꯔꯦ ꯍꯥꯏꯔꯕꯗꯤ ꯃꯥꯅ ꯂꯥꯌꯦꯡꯒꯗꯕ ꯈꯪꯂꯕ꯭ꯔꯥ ꯑꯗꯨꯗꯤ ꯅꯠꯇꯦ ꯃꯁꯤ ꯑꯩꯅ ꯁꯨꯝ ꯌꯦꯡꯕꯗ ꯃꯇꯨ ꯃꯆꯥꯒꯤ ꯀꯌా ꯈꯟꯗꯕ ꯃꯥꯜꯂꯤꯅꯦ ꯃꯥꯒꯤ ꯈꯔ ꯁꯨꯔꯒ ꯈꯔ ꯉꯥꯎꯔꯒ ꯂꯩꯕꯗꯨꯅ ꯑꯣꯏꯕ ꯌꯥꯒꯗ꯭ꯔꯣ ꯅꯣꯏꯅ ꯍꯥꯏꯕ ꯇꯜꯂꯕꯁꯨ ꯑꯩ ꯍꯥꯏꯒꯦ ꯏꯟꯗꯣꯟ ꯍꯥꯏꯕꯤꯔꯨꯅꯨꯗ ꯂꯧꯁꯤꯠꯇ ꯈꯖꯅꯥ ꯊꯤꯕꯒ ꯆꯞ ꯃꯥꯟꯅꯩ ꯑꯁꯨꯛ ꯀꯨꯏꯅ ꯑꯩꯅ ꯅꯥꯔꯛꯄꯕꯨ ꯅꯣꯡꯃꯇ ꯍꯪꯕ ꯅꯠꯇꯦ ꯍꯥꯏꯕꯤꯔꯨꯅꯨ ꯍꯥꯏꯗꯕ ꯌꯥꯗꯕꯅꯤꯅꯦ ꯃꯁꯥꯅ ꯈꯪꯗ꯭ꯔꯗꯤ ꯍꯥꯏꯕ ꯇꯥꯕꯅꯤ ꯅꯪ ꯈꯨꯔꯥꯅꯁꯨꯅꯦ ꯃꯁꯦ ꯁꯥꯎꯕꯗ ꯂꯣꯏꯔꯕꯅꯤ ꯅꯠꯇꯦ ꯅꯪꯕꯨ ꯂꯥꯌꯦꯡꯅꯕ ꯁꯦꯜ ꯂꯩꯇꯕꯒꯤ ꯋꯥꯔꯣ ꯂꯩꯇ꯭ꯔꯒ ꯑꯩ ꯄꯤꯒꯦ ꯂꯥꯌꯦꯡꯅꯕ ꯇꯧꯀꯣ ꯐꯔꯦ ꯑꯩ ꯆꯠꯂꯒꯦ ꯑꯗꯣ ꯍꯣꯔꯦꯟ ꯃꯩꯅꯣ ꯍꯜꯂꯛꯂꯒꯅꯦ ꯅꯕꯥꯅꯤ ꯈꯟꯅꯧ ꯑꯗꯨꯒ ꯃꯥꯏꯕ꯭ꯔꯥ ꯃꯥꯏꯕꯤꯔꯃ ꯀꯧꯔꯒ ꯂꯥꯌꯦꯡꯅꯕ ꯇꯧꯁꯤ ꯁꯦꯜꯗꯣ ꯑꯩ ꯍꯣꯔꯦꯟ ꯄꯤꯔꯛꯂꯒꯦ ꯄꯤꯔꯛꯀꯅꯨ ꯌꯥꯅꯤꯗ ꯏꯟꯗꯣꯟ ꯍꯩ ꯌꯥꯗꯦ ꯉꯥꯏꯈꯣꯅꯦ ꯑꯇꯩ ꯂꯥꯏꯔꯤ ꯏꯁꯨ ꯑꯅꯤꯁꯤꯕꯨ ꯆꯥꯛ ꯂꯥꯝꯃꯝꯃꯅꯤ ꯅꯣꯏꯕꯨ ꯆꯥꯛꯀ ꯊꯣꯡꯅꯔꯕ꯭ꯔꯣ ꯁꯅꯥꯍꯜꯅ ꯑꯕꯣ ꯆꯥꯛꯀ ꯊꯣꯡꯗ꯭ꯔꯤꯗ ꯏꯃꯥ ꯃꯁꯥ ꯅꯨꯡꯉꯥꯏꯇ꯭ꯔ ꯃꯥꯜꯂꯦ ꯍꯥꯏꯗꯅ ꯏꯆꯟꯒꯤ ꯏꯕꯥꯅꯤ ꯏꯃꯥꯒꯤ ꯃꯅꯥꯛꯇ ꯁꯨꯝ ꯂꯩꯔꯝꯕꯅꯦ ꯑꯗꯣ ꯅꯣꯏꯕꯨ ꯆꯥꯛ ꯂꯥꯝꯗ꯭ꯔꯤꯕ꯭ꯔꯣ ꯂꯥꯛꯑꯣ ꯑꯕꯣꯛꯀ ꯆꯥꯔꯨꯁꯤ ꯑꯩꯒꯤꯗꯤ ꯆꯥꯛ ꯂꯣꯏꯔꯦ ꯂꯥꯛꯑꯣ ꯆꯥꯛ ꯊꯤꯔꯝꯂꯒꯦ ꯅꯣꯏꯅꯤ ꯆꯥꯛ ꯂꯥꯝꯃꯝꯃꯅꯤ ꯂꯥꯛꯑꯣꯀꯣ ꯑꯩ ꯆꯠꯂꯝꯃꯒꯦ ꯑꯁꯨꯝꯅ ꯖꯃꯨꯅꯥ ꯆꯠꯈ꯭ꯔꯦ ꯖꯃꯨꯅꯥꯒꯤ ꯃꯇꯩ ꯃꯅꯥꯎꯅ ꯑꯉꯥꯡ ꯑꯅꯤꯁꯤꯕꯨ ꯂꯨꯅ ꯇꯧꯖꯕꯅꯤ ꯃꯣꯏ ꯑꯅꯤꯒꯤꯗꯤ ꯑꯉꯥꯡ ꯂꯩꯖꯗꯕꯅꯤꯅ ꯂꯨꯅ ꯇꯧꯔꯤꯕꯅꯤ ꯂꯤꯛꯂꯥꯏꯅ ꯏꯃꯥ ꯑꯕꯣꯛꯁꯤ ꯅꯨꯡꯁꯤꯗ꯭ꯔꯥ ꯑꯩꯈꯣꯏ ꯇꯥꯆꯧ ꯏꯕꯥꯅꯤꯁꯦ ꯃꯣꯏꯒꯤ ꯄꯨꯄꯨꯒ ꯃꯣꯏꯅꯤꯅ ꯌꯥꯝ ꯂꯨꯅ ꯇꯧꯖꯥꯠꯅꯤ ꯈꯪꯉꯕ ꯅꯣꯏ ꯑꯅꯤ ꯅꯕꯣꯛꯄꯨ ꯂꯨꯅ ꯇꯧꯕꯤꯌꯨꯀꯣ ꯃꯣꯏꯒꯤꯗꯤ ꯑꯉꯥꯡ ꯂꯩꯖꯗꯕꯅꯤ ꯑꯗꯨꯅ ꯃꯣꯏꯅ ꯅꯣꯏ ꯑꯅꯤꯁꯦ ꯌꯥꯝ ꯂꯨꯅ ꯇꯧꯖꯕꯅꯤ ꯑꯗꯨꯅꯅꯦ ꯃꯣꯏꯅ ꯍꯥꯏꯕ ꯏꯟꯒꯗꯕꯅꯤ ꯏꯃꯥꯒꯤ ꯂꯤꯛꯂꯥꯏ ꯏꯃꯥꯒꯤ ꯁꯅꯥꯍꯜ ꯃꯇꯝ ꯄꯨꯝꯕꯗ ꯑꯍꯜ ꯂꯃꯟꯗ ꯊꯛꯁꯤꯒ ꯁꯤꯅꯥꯏꯅ ꯆꯠꯀꯗꯕꯅꯤ ꯏꯃꯥ ꯏꯄꯥꯕꯨ ꯃꯤꯠꯅ ꯎꯕ ꯂꯥꯏꯅꯤ ꯍꯥꯏꯅ ꯈꯟꯒꯗꯕꯅꯤ ꯃꯤꯒꯤ ꯐꯠꯇꯅꯕ ꯇꯧꯔꯣꯏꯗꯕꯅꯤ ꯃꯤꯒꯤ ꯑꯋꯥꯕꯗ ꯃꯇꯦꯡ ꯄꯥꯡꯒꯗꯕꯅꯤ ꯈꯪꯂꯕ꯭ꯔꯥ ꯍꯣꯏ ꯏꯃꯥ ꯑꯁꯨꯝꯅ ꯂꯩꯔꯤꯉꯩ ꯃꯩꯅꯣ ꯍꯤꯗꯥꯛ ꯉꯥꯎꯔꯒ ꯍꯜꯂꯛꯏ ꯂꯤꯛꯂꯥꯏꯅ ꯀꯩꯅꯣ ꯄꯥꯕ ꯂꯧꯕꯨꯛꯇ ꯊꯕꯛ ꯁꯨꯕ ꯆꯠꯈ꯭ꯔꯒ ꯍꯤꯗꯥꯛ ꯉꯥꯎꯔꯒ ꯂꯥꯛꯏꯁꯤꯅ ꯑꯉꯥꯡꯅ ꯀꯔꯤ ꯈꯪꯉꯤ ꯑꯉꯥꯡ ꯃꯇꯤꯛ ꯅꯠꯇꯅ ꯄꯦꯠ ꯉꯥꯡꯒꯅꯨ ꯁꯅꯥꯍꯜꯅ ꯄꯥꯕ ꯏꯃꯥꯁꯤ ꯂꯥꯌꯦꯡꯅꯕ ꯁꯦꯜ ꯑꯕꯣꯛ ꯖꯃꯨꯅꯥꯅ ꯄꯤꯒꯦ ꯍꯥꯏ ꯏꯃꯥꯁꯤ ꯂꯥꯌꯦꯡꯅꯕ ꯇꯧꯁꯤ ꯅꯃꯥ ꯀꯩꯗꯧꯔꯒꯦ ꯍꯥꯏꯁꯦ ꯑꯗꯨꯒ ꯀꯔꯤꯒꯤ ꯖꯃꯨꯅꯥꯅ ꯁꯦꯜ ꯄꯤꯒꯗꯣꯔꯤꯕ ꯅꯣꯏꯅ ꯃꯥꯅ ꯆꯥꯒꯦ ꯍꯧꯅꯕꯤ ꯃꯤꯉꯣꯟꯗꯒꯤ ꯁꯦꯜ ꯄꯪꯅꯤ ꯅꯤꯕꯤꯗꯣ ꯑꯃꯨꯛ ꯍꯧꯔꯛꯂꯕ꯭ꯔꯥ ꯅꯣꯏ ꯁꯤ ꯒ꯭ꯌꯥꯟ ꯇꯥꯗꯦ ꯑꯩ ꯑꯃ ꯂꯩꯔꯤꯁꯦ ꯀꯔꯤꯝꯇꯁꯨ ꯍꯪꯗꯅ ꯅꯣꯏꯅ ꯊꯣꯛꯄ ꯍꯦꯛꯇ ꯇꯧꯕ ꯌꯥꯕ꯭ꯔꯣ ꯃꯣꯏ ꯄꯥꯕꯅ ꯍꯥꯏꯗꯨꯕꯨ ꯀꯩꯅꯣ ꯑꯩꯈꯣꯏꯅ ꯄꯤꯌꯨ ꯍꯥꯏꯗꯨꯅ ꯍꯥꯏꯔꯨꯕ ꯅꯠꯇꯤꯌꯦ ꯏꯟꯗꯣꯟꯗꯨꯅ ꯄꯤꯒꯦ ꯍꯥꯏꯕꯒꯤ ꯋꯥꯅꯤ ꯑꯩꯅꯁꯨ ꯄꯤꯔꯛꯀꯅꯨ ꯍꯥꯏꯔꯤꯕꯅꯤ ꯃꯩꯅꯣ ꯃꯁꯥꯗꯤ ꯈꯪꯖꯗꯦ ꯑꯗꯨꯒ ꯃꯥꯅ ꯑꯆꯨꯝꯕ ꯁꯥꯗꯅ ꯉꯥꯡꯂꯤ ꯅꯣꯡꯃ ꯀꯣꯛ ꯌꯦꯡꯉ ꯂꯣꯏꯔꯗꯨꯕꯨ ꯅꯣꯏꯅ ꯃꯤꯉꯣꯟꯗꯃꯨꯛ ꯍꯥꯏꯗꯅ ꯇꯧꯔꯤꯗꯨꯕꯨ ꯂꯩꯕꯥꯛ ꯂꯩꯅ ꯃꯣꯏ ꯄꯥꯕꯅ ꯈꯜꯂꯤꯗꯣ ꯂꯥꯜꯂꯤ ꯀꯔꯤ ꯂꯥꯟꯕ ꯂꯥꯡꯅꯨ ꯇꯥꯅꯤꯡꯗꯦ
ꯅꯣꯏ ꯍꯥꯏꯁꯤ ꯃꯤꯋꯥ ꯌꯥꯝ ꯂꯧꯅꯤꯡꯕ꯭ꯔꯥ ꯍꯥꯏꯕꯕꯨ ꯅꯣꯏ ꯑꯩ ꯁꯥꯎꯔꯛꯀꯅꯤꯀꯣ ꯑꯁꯨꯝꯅ ꯍꯥꯏꯔꯝꯂꯒ ꯃꯩꯅꯣ ꯑꯃꯨꯛ ꯆꯠꯈ꯭ꯔꯦ ꯂꯩꯕꯥꯛꯂꯩ ꯃꯥꯒꯤ ꯅꯨꯄꯥꯕꯨ ꯋꯥꯔꯧꯅ ꯃꯇꯣꯝꯇ ꯍꯥꯏꯖꯩ ꯑꯣ ꯅꯨꯄꯥ ꯅꯪꯁꯦ ꯑꯩꯕꯨ ꯀꯔꯤꯝꯇ ꯊꯋꯥ ꯁꯥꯗꯦꯗꯀꯣ ꯅꯪ ꯑꯩ ꯁꯤꯔꯕ ꯀꯥꯟꯗ ꯅꯪ ꯅꯤꯡꯉꯝꯂꯛꯇꯕꯗꯤ ꯇꯧꯒꯅꯨꯀꯣ ꯂꯤꯛꯂꯥꯏꯅ ꯏꯃꯥ ꯑꯩꯈꯣꯏ ꯄꯥꯕꯁꯦ ꯃꯕꯨꯛ ꯌꯥꯝ ꯐꯠꯇꯦꯀꯣ ꯁꯅꯥꯍꯜꯅ ꯏꯆꯟ ꯑꯗꯨꯃꯥꯏ ꯍꯥꯏ ꯑꯍꯜ ꯂꯃꯟꯗ ꯎꯁꯤꯠꯇꯅ ꯉꯥꯡꯕ ꯌꯥꯗꯦꯀꯣ ꯑꯁꯨꯝꯅ ꯂꯩꯕꯥꯛꯂꯩ ꯃꯄꯨꯔꯣꯏꯕꯅ ꯊꯋꯥ ꯁꯥꯕꯤꯗ꯭ꯔꯕꯗ ꯄꯤꯛꯂꯤꯕ ꯃꯆꯥ ꯑꯅꯤꯗꯨꯒ ꯑꯋꯥꯕ ꯈꯪꯖꯕ ꯅꯠꯇꯅ ꯎꯄꯥꯏ ꯂꯩꯇꯦ ꯑꯉꯥꯡ ꯑꯅꯤꯗꯨꯅꯁꯨ ꯄꯤꯛꯂꯤꯕ ꯑꯣꯏꯕꯅ ꯗꯥꯏꯇ ꯂꯧꯕꯁꯨ ꯉꯝꯗꯕꯒꯨꯝ ꯇꯧ ꯌꯥꯝꯅ ꯋꯥꯅ ꯈꯥꯡꯂꯝꯃꯤ ꯑꯁꯨꯝꯅ ꯅꯣꯡꯃ ꯍꯧꯈꯤꯕꯅ ꯂꯩꯕꯥꯛꯂꯩꯒꯤ ꯑꯅꯥꯕꯁꯨ ꯑꯁꯨꯝ ꯍꯦꯟꯖꯤꯜꯂꯛꯂꯝꯃꯤ ꯃꯩꯅꯣꯅ ꯃꯥꯒꯤ ꯅꯨꯄꯤꯕꯨ ꯂꯥꯌꯦꯡꯕ꯭ꯔꯥ ꯍꯥꯏꯁꯨ ꯌꯦꯡꯕꯤꯗꯦ ꯉꯝꯗ꯭ꯔꯕꯁꯨ ꯃꯁꯥꯅ ꯉꯝꯅ ꯆꯠꯂꯝꯕ ꯂꯩꯕꯥꯛꯂꯩ ꯉꯁꯤꯗꯤ ꯐꯝꯁꯦꯟꯅꯕ ꯍꯥꯏꯕꯗꯨ ꯑꯣꯏꯗꯨꯅ ꯐꯃꯨꯡꯗꯒꯤ ꯍꯦꯟꯈꯤꯗ꯭ꯔꯦ ꯅꯣꯡꯃꯒꯤ ꯅꯨꯃꯤꯠꯅꯤ ꯂꯩꯕꯥꯛꯂꯩꯒꯤ ꯑꯔꯣꯏꯕ ꯃꯇꯝ ꯍꯥꯏꯕꯗꯨ ꯂꯥꯛꯂ ꯃꯥꯜꯂꯦ ꯂꯩꯕꯥꯛꯂꯩ ꯐꯃꯨꯡꯗꯒꯤ ꯈꯣꯟꯖꯦꯜ ꯇꯞꯅ ꯃꯆꯥ ꯑꯅꯤꯕꯨ ꯀꯧꯔꯛꯏ ꯏꯃꯥꯒꯤ ꯂꯤꯛꯂꯥꯏ ꯃꯥꯒꯤ ꯁꯅꯥꯍꯜ ꯂꯥꯛꯑꯣ ꯏꯃꯥꯒꯤ ꯅꯥꯛꯇ ꯂꯤꯛꯂꯥꯏ ꯆꯪꯂꯛꯏ ꯁꯅꯥꯍꯜꯗꯤ ꯃꯈꯣꯡ ꯅꯥꯝꯃ ꯌꯥꯗꯕꯅꯤꯅ ꯆꯩ ꯑꯃ ꯄꯥꯏꯗꯨꯅ ꯃꯃꯥꯒꯤ ꯃꯅꯥꯛꯇ ꯆꯪꯂꯛꯏ ꯂꯤꯛꯂꯥꯏꯅ ꯀꯩꯗꯧꯔꯒꯦ ꯏꯃꯥ ꯂꯩꯕꯥꯛꯂꯩ ꯁꯣꯔ ꯄꯨꯕ ꯉꯝꯂꯛꯇ꯭ꯔꯦ ꯁꯣꯔ ꯊꯕꯦꯠ ꯍꯣꯜꯂꯒ ꯃꯃꯤꯠꯇ ꯃꯄꯤ ꯇꯥꯔꯒ ꯍꯥꯏꯔꯛꯏ ꯏꯃꯥꯒꯤ ꯂꯤꯛꯂꯥꯏ ꯏꯃꯥꯒꯤ ꯁꯅꯥꯍꯜ ꯉꯁꯤꯗꯤ ꯏꯃꯥ 이생 양 거랑해 이마 이생기다 닦게봐 이마세 사양 농할때 나바디 레이브라 까이삿크레 ꯂꯤꯛꯂꯥꯏ ꯃꯃꯥꯗ ꯏꯁꯤꯡ ꯏꯟꯕꯤꯔꯤ ꯂꯩꯕꯥꯛꯂꯩ ꯈꯤꯇꯪ ꯊꯛꯂꯒ ꯌꯥꯔꯦ ꯍꯥꯏꯅ ꯇꯣꯛꯈ꯭ꯔꯦ ꯏꯃꯥ ꯁꯤ ꯈꯔꯒ ꯊꯛꯈꯨꯑꯣ ꯌꯥꯔꯦ ꯏꯃꯥ ꯊꯛꯅꯤꯡꯗ꯭ꯔꯦ ꯂꯤꯛꯂꯥꯏꯅ 이마 빠ꯕ ꯂꯩꯇꯦ ꯀꯥꯏ ꯆꯠꯈꯤꯕꯅꯣ ꯈꯪꯗꯦ ꯀꯧꯔꯨꯔꯦ 이마 ꯀꯧꯔꯨꯔꯅꯣ 이마ꯡ ꯑꯁꯤꯗꯤ ꯑꯔꯣꯏꯕ ꯑꯣꯏꯅ ꯅꯣꯏ ꯑꯅꯤꯗ ꯋꯥ ꯈꯔ ꯍꯥꯏꯒꯦ ꯅꯣꯏ ꯑꯅꯤ ꯃꯇꯝ ꯆꯨꯞꯄꯗ ꯊꯥꯗꯣꯛꯅꯒꯅꯣ ꯅꯨꯡꯁꯤ ꯆꯥꯟꯅꯅ ꯂꯩꯌꯣ 이마ꯒꯤ ꯂꯤꯛꯂꯥꯏ ꯅꯪꯒꯤ ꯇꯥꯆꯧꯁꯦ ꯃꯔꯥꯏꯕꯛ ꯊꯤꯔꯕꯅꯤ ꯑꯗꯨꯅ ꯅꯪ ꯃꯇꯝ ꯆꯨꯞꯄꯗ ꯅꯪ ꯇꯥꯆꯧꯕꯨ ꯊꯥꯗꯣꯛꯀꯅꯨꯀꯣ 이베마 이마ꯒꯤ ꯁꯅꯥꯍꯜ ꯅꯆꯜꯁꯦ ꯂꯨꯅ ꯇꯧꯕꯤꯌꯨꯀꯣ ꯅꯆꯜꯒꯤ ꯃꯃꯤꯠꯇꯒꯤ ꯃꯄꯤ ꯇꯥꯍꯟꯒꯅꯨꯀꯣ 이ꯕꯨꯡꯉꯣ ꯅꯣꯏ ꯑꯅꯤꯒꯤꯅꯤ ꯍꯥꯏꯕꯗ ꯀꯅꯥꯁꯨ ꯂꯩꯔꯣꯏ ꯑꯗꯨꯅ ꯅꯣꯏ ꯑꯅꯤ ꯑꯩꯅ ꯁꯤꯡꯅ ꯂꯩꯌꯨꯀꯣ 이마ꯗꯤ ꯅꯣꯏ ꯑꯅꯤꯕꯨ ꯀꯣꯟꯗꯨꯅ ꯂꯩꯕ ꯉꯝꯒꯅꯤ ꯊꯥꯖꯗ꯭ꯔꯦ ꯂꯤꯛꯂꯥꯏ ꯁꯅꯥꯍꯜ ꯃꯃꯥꯒꯤ ꯋꯥ ꯇꯥꯕꯗ ꯃꯃꯤꯠꯇꯒꯤ ꯃꯄꯤ ꯇꯥꯔꯛꯏ ꯂꯤꯛꯂꯥꯏꯅ 이마 ꯀꯩꯅꯣ ꯅꯪꯅ ꯍꯥꯏꯗꯨꯕꯨ ꯅꯪ ꯀꯩꯗꯧꯔꯒꯦ 이마 ꯅꯪ ꯀꯩꯗꯧꯔꯒꯦ ꯁꯅꯥꯍꯜꯅ 이마 ꯑꯗꯨꯃꯥꯏ ꯍꯥꯏꯒꯅꯨ 이마 ꯀꯩꯁꯨ ꯇꯧꯔꯣꯏ ꯂꯩꯕꯥꯛꯂꯩ ꯃꯆꯥ ꯑꯅꯤꯒꯤ ꯅꯨꯡꯁꯤꯔꯕ ꯈꯨꯠ ꯑꯗꯨ ꯄꯥꯏꯔꯒ ꯅꯣꯏ ꯑꯅꯤ ꯅꯕꯣꯡ ꯖꯃꯨꯅꯥꯒ ꯅꯄꯨꯒꯁꯦ ꯂꯨꯅ ꯇꯧꯀꯣ ꯃꯣꯏꯅ ꯍꯥꯏꯕ ꯏꯜꯂꯨꯀꯣ ꯏꯆꯥꯁꯥ ꯃꯃꯥꯅ ꯇꯧꯔꯤꯕ ꯃꯇꯧ ꯑꯗꯨ ꯎꯕꯗ ꯑꯉꯥꯡ ꯑꯅꯤꯗꯨ ꯃꯃꯥꯗ ꯀꯣꯜꯂꯒ ꯀꯞꯄꯤ ꯁꯅꯥꯍꯜꯅ ꯆꯠꯂꯣ ꯑꯕꯣꯛꯀ ꯏꯄꯨꯒꯗꯣ ꯑꯃꯨꯛꯇ ꯀꯧꯔꯣ ꯆꯠꯂꯣ ꯆꯠꯂꯣ ꯂꯤꯛꯂꯥꯏ ꯆꯦꯟꯈꯤ ꯂꯩꯕꯥꯛꯂꯩ ꯋꯥ ꯉꯥꯡꯈꯤꯗ꯭ꯔꯤ ꯁꯅꯥꯍꯜꯅ 이마 ꯍꯥꯏꯗꯨꯅ ꯃꯁꯥ ꯅꯣꯝꯂꯒ ꯀꯧꯏ ꯂꯩꯕꯥꯛꯂꯩ ꯈꯨꯝꯂꯛꯈꯤꯗ꯭ꯔꯤ ꯁꯅꯥꯍꯜ ꯃꯈꯣꯡ ꯁꯦꯛꯅ ꯃꯆꯜꯕꯨ ꯀꯧꯗꯨꯅ ꯊꯣꯛꯂꯛꯏ ꯏꯆꯜ 이마ꯁꯤ ꯀꯩꯅꯣꯝꯃ ꯇꯧꯈ꯭ꯔꯦ ꯂꯥꯛꯑꯣ ꯏꯆꯜ ꯁꯣꯝꯗꯅ ꯂꯤꯛꯂꯥꯏꯅ ꯀꯧꯗꯨꯅ ꯖꯃꯨꯅꯥ ꯊꯝꯕꯧ ꯍꯣꯕꯦ ꯆꯦꯜꯂꯛꯏ ꯁꯅꯥꯍꯜꯅ ꯃꯪꯒꯣꯜꯗ ꯂꯦꯞꯇꯨꯅ ꯀꯞꯄꯒ ꯍꯥꯏꯔꯛꯏ ꯑꯩꯈꯣꯏ ꯏꯃꯥꯗꯨ ꯀꯩꯅꯣꯝ ꯇꯧꯈ꯭ꯔꯦ ꯀꯧꯕ ꯇꯥꯈꯤꯗ꯭ꯔꯦ ꯃꯣꯏ ꯂꯣꯏꯅ ꯏꯃꯨꯡꯗ ꯆꯦꯟꯁꯤꯟꯅꯩ ꯖꯃꯨꯅꯥꯅ ꯂꯩꯕꯥꯛꯂꯩ ꯍꯥꯏꯗꯅ ꯃꯁꯥ ꯅꯣꯝꯂꯒ ꯀꯧꯏ ꯂꯩꯕꯥꯛꯂꯩ ꯈꯨꯝꯂꯛꯈꯤꯗ꯭ꯔꯤ ꯂꯩꯕꯥꯛꯂꯩ ꯃꯆꯥ ꯑꯅꯤꯗ ꯑꯔꯣꯏꯕ ꯄꯥꯎꯇꯥꯛ ꯄꯤꯔꯝꯂꯒ ꯊꯋꯥꯏꯒ ꯍꯛꯆꯥꯡꯒ ꯈꯥꯏꯅꯈ꯭ꯔꯤ ꯖꯃꯨꯅꯥ ꯃꯈꯣꯜ ꯊꯣꯛꯅ ꯍꯧꯅ ꯀꯞꯂꯛꯏ 이nemꯒꯤ ꯂꯩꯕꯥꯛꯂꯩ ꯀꯩꯅꯣ ꯅꯪꯅ ꯇꯧꯔꯤꯕꯁꯤꯕꯣ ꯅꯆꯥ ꯑꯄꯤꯛꯄ ꯑꯅꯤꯁꯦ ꯀꯅꯥꯅ ꯁꯤꯡꯅꯔꯝꯒꯦ ꯅꯪꯕꯣ ꯍꯧꯒꯠꯂꯨꯁꯦ ꯅꯆꯥꯁꯤꯡꯒꯤ ꯃꯇꯧꯁꯦ ꯅꯪꯕꯨ ꯌꯦꯡꯕ ꯉꯝꯂꯤꯕ꯭ꯔꯣ ꯍꯧꯒꯠꯂꯣ ꯂꯩꯕꯥꯛꯂꯩ ꯍꯧꯒꯠꯂꯣ
ꯂꯤꯛꯂꯥꯏꯅ Ima, ima nang chakhiba yaroye. Ima, chiyawgalo ima. Ima, akoy kanada ima kaudoino. Kanaga liyawdoino. Ima, tacho, ima chikawba tadre. Nagamda kawo. Akoy ima chikawba tadre tacho. Sanahalna Ima, chana koy si tatrabo. Kaigino, nami tumina laytubo. Hanggalba siya. Nangbu ising gaurangi, ising da kairamdayne. Che, ising si kaina tao ima. Hanggallo ima. Jamuna Thambok angang anigi matau yengba ngamdri moisu loina kappe. Thambokna Hai, napadi kadai sakre. Sanahal Kangdi pu. Thambok sauningba poklei. Pumna magse. Mana tukan mangakani. Mana matam sana layeng bitadana tauribani. Nupi sinari haribadi layeng nabadi khante. Aduga koisa satana lay. Hojik matu sibu phawba nangdrena se. Khangni lakhi satu. Leikai mayam su tille hojik mayam na maino hangnare. Maino hidak ngaro gale. Maino na mayumda mayam tilibadu mami sami ui asumna khalle. Ai. Kaino khoi mongo da mi mayam laisina. Kana kaido yarazat. Asumna khana sumang yongsilei aduga hairei. Kana kaido yaroge miyam tawbirisiba. Thambok taraklibada ubada sauning mantraduna sensingduna mainoda kupakna thai. Kaino kura aingona furaisiba. Hai, nang hana hatlaga fagadabani. Nang disijakro. Natu nasa yengsingani khangdaba nangdi sat. Nayudo pinaba thakluro satlo. Asumna hana phuzili mayam sangduna Thambok bukhami mainona Kariba, aigi nupi siriba. Kayo aisiba. Asi haraga maino kaplaga leibak lei haina kauraga imungna sensningi tawi. Thambokna tap phai aduga mu phuzili mayamna muksu khami. Mayam khambiga masi yamna phattaba mi. Mana tawriba si. Matu si kuiri. Nadro layrak. Adudi mana layenggadaba natro. Matu layengidi haide. Aduga mayu krathak ama kratho. Koisa satan layibani. Mana layengdabadagi ngasidi siredana. Aduna mayam masisu hatoklusi. Aduga pulap puloina naba. Mayamna su khamba hotnari adubu laikaidugi ahal amana hairei. Maino nangna tawrisi yam lale. Nangni nupisi nangna thawa sadabdagi ngasidi noiba thadoktuna satkredana. Masi nangna hatpaga sapman. Yengo nasa ani sin tawribasi. Kana laisadaba masagum tupak tupai sanda lairisi. Nang pelaba natra hujikti. Nangi ningba thunglaba natro. Nang hujikti nangi naning tamna ngawba yarani. Jamunana mayam leibak lei hariba nupi se yam phaba nupi. Adubu mawa phattabadagi maraibak thikibani. Magumba nupi leikai sida ani suram. Magi nupasina nongmata imungsigi awat apa yengsinba nate. Nupi mana masa hapikpa anisiga ngamnabu hotnadro lakpan. Matu nariba se mana hanna yengba nate tawrisi ni hujiksu. Anaba si hundoklaga yu thagba satluriban. Aduna matungdasu mana masani se hanna yengdong nate. Angangani se mana otkadoribani. Aduna mayam lairinga sida maba amuk tawarakpayo. Ahaldo namu makatare. Pare, hujikti maino nangi lamsat mayamna loina khangni. Aduna leikaina tarakpa raida nang yaba tabani. Mayamna hainare. Leikaisidagi tanthokpuna faganida. Natrabadi leikaisida magi matau tamnarakpa tare. Mainon haizare. Mayam adudari tawbiganu. Ai matung manaw tawjaroi. Ai yam lankre. Aibu nungsidrabasu isani sigi yenglaga adudari tawbiganu. Ahaldun haire. Pare may nangna tawraroi hairabanina. Nangi yengdrabasu nasani sigi yenglaga mayamna nangbu ngakpirage. Aduga nangna nasani si karigumba thina tawbu tarabadi maduda tholakpa phagpatagi daita nasana yana lawgadabani. Yengo nasa nupasisu soinai bahaido oire. Aduna nangna phajana yengsindrabadi moigini haibada kanasu laite. Masi khangna nang satlo. Asumna mayamna haiba yaraduna leibak leigi mathau mangam pangthokre. Maino handakti gyan khra takre. Masasing mo yengsinduna duna sana tawbiri. Matamna sumhaukibana liglay amadi sanahal laisabi masa haidu pharakli. Sanahal su pakhang masa pharakli. Aduga maino su nupi atombi mathiri. Nupi du sakhi kaurami. Sakhi ki sareida maino masasing mo miraiba khra khra huraklami. Nomagi namitni sakhi na irang tawraklami. Hai liglay! Nang kai lege! Liglay sanggoida phi sarami kumlei.
Imaton kay haige ay sida lay Saki manggol ta makwang mitlaga Tabak pabi bema ay nang asay da kitiri aduga nang dito da pi sari bay duro nate Jaks na kanan thongdoi ha Jaks yan thongba yadro nang gi pi dudi sabda su ya Jaks si thongdaba yadabane na pasu law karak nang siya na tawro lawo ay di Imaton na thongdoi ningure kari bo sigido kaya da ngamino ni nate si buno ki minay ro ha ay si buno gi sak thongnaba lakprai ba Imaton adam na haibigan Imaton na maragtasu thongma yangbudo da haizabani wo ngamjadre Miriam noigi seba tauba Thabak su khoina suba sanaba su khoina langbadi ngamdrabado nati noina sinau pana nongda kari mateng pangkhrage ha nang su phi sarini na oini oiroi khangde khai phi sarini na dom tawdan lai aduga ma khongtek pasisu phamja saragan nati noi sumane tawoidana noi nama asibudan taklambro ha liklai mama palakpatuda mabuk ni nungsire Imaton chumna sumna ngangpiu Layoi krabi imadu budi panbigano Pali nang kaidoge haiba ha nama sibado Sanggoi da pamliba sanahal taba ngamnagtadun lauri Imaton masi masu laud naga tawrai no yani gisya misan sanliba haiduro Sanahal mamita ikana Imaton gido krahen mane tabu ai he khongtek pa tabu ai kaina wo tabu ara dine kaida no masatro wo satro ai khoidi Miriam thakba ngamjadre Sanahal sauman kibana magi sengak tu pairaga thuk haugali Sakida mamit khana yengi liklai magi tasaugi manakta sangsili tasau se yari si tu basi saurno se phamusi asi haiduna mabungbu themjillaga phamhalli haugattana ga tawri nang aingonda kaidoge haiba ha nang na namit ka khani yinglibado nang aibu hakke haibro lawo ha lawo pharoye ani makhamata pharoye ba Mama patabi nupok lama masana bu kari parudong no khangni noi na pa lakisa adugo noi ni tik tawon ki he pit jingjang bi is pit tham bi haide ne adugo mu siro tawra no law jam thron law haidi bisi sak thong law haidi bisi ni ko law ko asi hairam laga sakhi ngang na ngang ni imung sankri sanahal na jal mana ngang li bisi ikoi busi tabni ei diam sawning ma se taso yari Ngamudu to haiba taso kari upai li khangba tabani maga manaraga kaidoni khoigi laibakta tamlamlamani khando kaidoraki taso kari gi khangdu leigani yade haibado khangan gatabani hoiba ado saurang ko sida tumina phamlamu ai sak thongnuki gi aduga chakwairaga kauraki ko asi airamlaga iklai sangre nomagi numitni sakhina hai noyane naise yamuna ta horengi thongnaba sing leite selsu leite Aduna nabani kaida no satlaga sil talugi haibra ningonda ginirugi haibra kaidogi ke noya thopom tawduna siengla selam di purak tabaya aduna trabadi hore noi sarai matabani ani du mami kiru yengnai moi ani su sudabana de suribani liklaina phisa dana hotnari sanahalsu lamna satrabasu inkul samal suduna insang mana masing thadana hotnari bani adubu sakina otke khana otlibani wasi airam laga saki sangkre Anidu kari tausigi haina khanaba yaba khanaraba matungda liklaina tasa hojik labukta tharoyam tai haidana misyam khunai ibani su kholusira aduga madu yon thoklaga selduna sengwanse asingmugi tai haibrane hoi tai hai aidi kau tasaudi khongya dabani lehawro ai tum chaluke hey yadi chaladi ibani puna sakadabani nang imana hairam du kawro liklai mama palakpaduda mamitegi mapi ihaurai hey Kaigino nang na pira silibadi ha tasau leisidi nang tasau leiringai isalgi matuna masukhaloi ai na haibadi imana matam pumbada nachinau thadok nagun hairamidudi nang kawrapro liklai piroi nana kaudi tasau imana hairabu wa khudingma ayamta kaudi asida haibako nakong sida ngangdur leiri tasau asi hairaga liklai kapai hai kai kapi kakunuse napise tasau deitopigese Sanahalna liklaigi mapi day thokpi isal hojik kapagi matam natre jalasi linna momto among thuklaknabadi amuk laurani asumna masil mokpa makhuda bartin amam pairaga tharoi khun masatkre saki thoklai leiramjini kadai sakrabasano khangidana ngasidi maino halai as wai thabak subasiso ising thaknabagida puthorau hai se ising haido thabak to
ꯅꯪꯅ ꯇꯣꯝꯇ ꯑꯗꯨꯝ ꯁꯨ ꯂꯩꯔꯕꯗꯤ ꯋꯥꯕꯅ ꯁꯤꯔꯅꯤ ꯅꯆꯥꯁꯤꯡꯁꯤ ꯈꯔ ꯄꯨꯊꯔꯒ ꯁꯨꯃꯤꯟꯅꯕ ꯌꯥꯗꯕ ꯑꯩꯁꯨ ꯈꯜꯂꯤꯕꯅꯤ ꯑꯣ ꯈꯟꯕꯗꯨꯅꯗꯤ ꯌꯥꯔꯣꯏꯌꯦ ꯊꯕꯛ ꯑꯣꯏꯅ ꯇꯧꯋꯣ ꯑꯩꯗꯤ ꯌꯦꯡꯅꯤꯡꯗꯕꯅ ꯂꯣꯏꯔꯦ ꯃꯣꯏ ꯑꯅꯤꯁꯦ ꯑꯃꯅ ꯐꯤ ꯁꯥꯔꯤꯅꯦ ꯇꯧꯔꯤꯁꯦ ꯑꯣꯏꯁꯨ ꯑꯣꯏꯔꯣꯏꯗꯕꯗ ꯌꯨꯝꯒꯤ ꯊꯕꯛ ꯏꯪꯈꯥꯡꯒ ꯌꯥꯎꯕꯤ ꯄꯣꯠꯇꯦ ꯍꯥꯏꯔꯁꯨ ꯐꯤ ꯁꯥꯔꯤꯅꯦ ꯍꯦꯛꯇ ꯍꯥꯏꯔꯛꯄ ꯑꯗꯨꯒ ꯑꯃꯅ ꯁꯪꯒꯣꯏꯁꯤꯗ ꯊꯥꯡ ꯑꯃ ꯄꯥꯏꯔꯒ ꯀꯩꯅꯣ ꯈꯪꯗꯦ ꯋꯥ ꯈꯥꯏ ꯁꯥꯟꯅꯔꯤꯕ꯭ꯔꯥ ꯀꯩꯅꯣ ꯈꯪꯗꯦꯕ ꯁꯪꯒꯣꯏꯒꯁꯦ ꯌꯦꯡꯉꯨ ꯆꯈꯥꯏꯔꯤ ꯃꯌꯥꯝꯁꯦ ꯁ꯭ꯋꯥꯏꯗ ꯃꯤꯔꯦꯝ ꯑꯣꯏ ꯂꯩꯗꯧ ꯁꯔꯨꯛꯄꯨꯗꯤ ꯂꯧꯕꯨꯛꯇ ꯄꯨꯊꯔꯒ ꯊꯕꯛꯇ ꯁꯨꯍꯜꯂꯣ ꯃꯩꯅꯣ ꯁꯥꯈꯤꯅ ꯍꯥꯏꯔꯛꯄ ꯃꯌꯥꯝꯗꯣ ꯆꯨꯝꯂꯤꯕꯣꯏ ꯅꯤꯡꯉꯤ ꯃꯆꯥꯁꯤꯡꯅ ꯇꯧꯔꯤꯕꯗꯨꯗꯤ ꯃꯥꯅ ꯈꯪꯗꯦ ꯑꯁꯨꯝꯅ ꯍꯥꯏꯔꯛꯏ ꯅꯠꯇꯦ ꯃꯣꯏ ꯑꯅꯤꯗꯨꯕꯨ ꯀꯗꯥꯏ ꯆꯠꯈ꯭ꯔꯒꯦ ꯍꯥꯏꯕ ꯎꯗꯦꯅ ꯑꯣ ꯈꯪꯗꯦ ꯀꯥꯏ ꯀꯥꯏꯗꯅ ꯄꯪꯆꯠꯇ ꯆꯠꯄꯅꯤ ꯑꯩꯈꯣꯏꯅꯒ ꯍꯥꯏꯕ ꯏꯟꯕꯤꯕ ꯅꯠꯇꯦ ꯑꯁꯨꯝꯅ ꯁꯥꯈꯤꯅ ꯃꯩꯅꯣꯗ ꯍꯨꯒꯤ ꯇꯦꯟ ꯃꯌꯥꯝ ꯑꯃ ꯀꯥꯞꯁꯤꯜꯂꯤ ꯃꯥꯅ ꯍꯥꯏꯕꯗꯒꯤ ꯆꯠꯈ꯭ꯔꯤꯕ ꯃꯆꯤꯟ ꯃꯧꯄꯥꯗꯨ ꯈꯪꯗꯕ ꯁꯥꯗꯨꯅ ꯉꯥꯡꯂꯤ ꯃꯩꯅꯣꯁꯨ ꯊꯥꯖꯔꯤ ꯅꯨꯃꯤꯗꯥꯡꯋꯥꯏ ꯑꯣꯏꯁꯤꯜꯂꯛꯂꯤ ꯃꯆꯤꯟ ꯃꯧꯄꯥꯗꯨ ꯍꯜꯂꯛꯏ ꯃꯈꯨꯠꯇ ꯊꯔꯣꯏ ꯕꯥꯔꯇꯤꯟ ꯑꯃꯃꯝ ꯌꯥꯟꯗꯨꯅ ꯆꯪꯂꯛꯄꯗꯨ ꯃꯩꯅꯣꯅ ꯎꯔꯦ ꯍꯩ ꯅꯣꯏꯅꯤꯗꯤ ꯀꯥꯏ ꯆꯠꯂꯨꯏꯕ ꯌꯨꯝꯁꯤꯗ ꯊꯕꯛ ꯏꯪꯈꯥꯡ ꯇꯧꯈꯤꯗꯦ ꯍꯥꯏꯗꯗꯅ ꯑꯅꯤꯗꯨ ꯕꯥꯔꯇꯤꯟꯗꯨ ꯁꯨꯃꯥꯡꯗ ꯊꯝꯃꯤ ꯀꯩꯅꯣ ꯅꯣꯏꯅꯤ ꯄꯨꯔꯛꯂꯤꯕꯗꯨꯕꯨ ꯂꯤꯛꯂꯥꯏꯅ ꯄꯥꯕ ꯊꯔꯣꯏ ꯀꯥꯏꯗꯒꯤ ꯂꯧꯕꯨꯛꯇꯩꯅꯤ ꯄꯥꯕ ꯀꯅꯥꯅ ꯅꯣꯏꯗ ꯊꯔꯣꯏ ꯈꯨꯟꯕ ꯆꯠꯂꯣ ꯍꯥꯏꯒꯦ ꯂꯤꯛꯂꯥꯏꯅ ꯈꯨꯝꯒꯦ ꯇꯧꯕꯒ ꯁꯥꯈꯤꯅ ꯅꯪꯍꯧꯔꯤ ꯃꯇꯥꯒꯨꯝ ꯄ꯭ꯔꯔꯨꯞ ꯊꯣꯛꯂꯛꯇꯨꯅ ꯍꯥꯏꯔꯛꯏ ꯍꯦ ꯑꯩꯅ ꯉꯁꯥꯏꯗꯩ ꯀꯣꯏꯊꯤ ꯊꯤ ꯑꯗꯨꯒ ꯅꯣꯏꯅꯤꯅ ꯂꯧꯕꯨꯛꯇ ꯊꯔꯣꯏ ꯈꯨꯟꯕ ꯆꯠꯂꯨꯏꯕ ꯅꯠꯇꯦ ꯀꯔꯤꯒꯤ ꯊꯔꯣꯏ ꯈꯨꯟꯕ ꯆꯠꯂꯤꯕꯅꯣ ꯍꯥꯏꯕ ꯃꯤꯅ ꯎꯔꯒ ꯑꯩꯅ ꯆꯠꯂꯤꯕ ꯃꯥꯜꯂꯣꯏꯗ꯭ꯔꯣ ꯅꯣꯏꯅ ꯑꯩꯁꯦ ꯐꯠꯇꯕꯤ ꯑꯣꯏꯍꯟꯅꯕꯒꯤ ꯍꯣꯠꯅꯔꯤꯁꯤ ꯀꯔꯤꯒꯤꯅꯣ ꯑꯁꯤ ꯍꯥꯏꯅ ꯁꯥꯈꯤꯅ ꯆꯦꯟꯁꯤꯜꯂꯛꯇꯨꯅ ꯊꯔꯣꯏ ꯕꯥꯔꯇꯤꯟ ꯑꯅꯤꯗꯨ ꯄꯥꯏꯔꯒ ꯊꯔꯣꯏꯗꯨ ꯍꯩꯗꯣꯛꯈꯤ ꯂꯤꯛꯂꯥꯏꯅ ꯀꯩꯅꯣ ꯏꯃꯥꯇꯣꯟ ꯑꯁꯨꯛ ꯋꯥꯅ ꯈꯨꯜꯂꯨꯔꯒ ꯂꯣꯏꯅ ꯍꯩꯗꯣꯛꯈ꯭ꯔꯤꯁꯤꯕꯣ ꯀꯩꯅꯣ ꯏꯃꯥꯇꯣꯟꯅ ꯑꯁꯨꯝꯅ ꯋꯥ ꯃꯈꯥ ꯇꯥꯒꯦ ꯍꯦꯛ ꯇꯧꯕꯒ ꯁꯥꯈꯤꯅ ꯍꯦ ꯃꯆꯤꯟꯁꯤ ꯈꯨꯝꯗꯅꯒ ꯇꯧꯏꯅꯤ ꯃꯁꯤ ꯍꯩꯄꯥ ꯁꯥꯕꯤ ꯅꯪꯅ ꯂꯝꯖꯤꯡꯗꯅ ꯃꯈꯣꯡ ꯁꯦꯛꯄꯁꯤ ꯄꯨꯔꯒ ꯂꯧꯕꯨꯛꯇ ꯊꯔꯣꯏ ꯈꯨꯟꯕ ꯆꯠꯂꯨꯔꯤꯕꯅꯤꯅꯦ ꯃꯤꯅ ꯀꯔꯤ ꯍꯥꯏꯅꯔꯝꯒꯅꯤ ꯃꯣꯏꯒꯤ ꯃꯃꯥ ꯑꯇꯣꯝꯕꯤꯁꯤꯅ ꯃꯆꯥ ꯁꯣꯏꯅꯥꯏꯕꯁꯤꯕꯨ ꯂꯧꯕꯨꯛꯇ ꯊꯔꯣꯏ ꯈꯨꯟꯕ ꯊꯥꯔꯛꯂꯤ ꯃꯥꯜꯂꯦꯅ ꯍꯥꯏꯅꯔꯝꯃꯣꯏꯗ꯭ꯔꯥ ꯍꯥꯏꯕ ꯅꯣꯏꯅ ꯑꯩꯁꯦ ꯐꯠꯇꯕꯤ ꯇꯥꯍꯟꯗꯧꯒꯤ ꯁꯤꯕ ꯀꯔꯤꯒꯤꯅꯣ ꯁꯅꯥꯍꯜ ꯁꯥꯎꯅꯤꯡꯕꯅ ꯃꯆꯥꯗꯨ ꯊꯛ ꯅꯤꯛꯏ ꯃꯣꯏ ꯃꯄꯥ ꯅꯪꯁꯨ ꯅꯆꯥꯁꯤꯡꯁꯦ ꯈꯔ ꯋꯥꯔꯧ ꯀꯩꯅꯣ ꯇꯨꯃꯤꯟꯅ ꯑꯗꯨꯝ ꯇꯥꯔꯒ ꯂꯩꯔꯤꯕꯗꯨꯕꯣ ꯑꯩꯅ ꯍꯥꯏꯕꯗꯤ ꯃꯆꯤꯟꯁꯦ ꯑꯣꯟꯈꯠꯂꯒ ꯍꯦꯛꯇ ꯈꯨꯝꯃꯦꯕ ꯃꯩꯅꯣ ꯆꯪꯁꯤꯜꯂꯛꯇꯨꯅ ꯅꯣꯏ ꯑꯅꯤ ꯇꯧꯔꯤꯁꯤ ꯀꯔꯤ ꯅꯃꯥꯅ ꯁꯤ ꯆꯨꯝꯗ꯭ꯔꯣ ꯅꯣꯏꯅ ꯂꯧꯕꯨꯛꯇ ꯆꯠꯂꯒ ꯀꯅꯥꯅ ꯊꯔꯣꯏ ꯈꯨꯜꯂꯨ ꯍꯥꯏꯒꯦ ꯂꯤꯛꯂꯥꯏ ꯄꯦꯔꯤ ꯇꯧꯔꯒ ꯕꯥꯕꯥ ꯏꯃꯥꯇꯣꯟ ꯑꯁꯨꯝꯅ ꯍꯥꯏꯔꯛꯄꯗ ꯃꯩꯅꯣꯅ ꯑꯃꯨꯛ ꯂꯥꯎꯒꯠꯂꯤ ꯍꯩ ꯃꯆꯤꯟꯁꯤ ꯈꯨꯝꯗꯨ ꯒ꯭ꯌꯥꯟ ꯍꯣꯅꯩ ꯑꯩꯅ ꯍꯥꯏꯁꯔ ꯇꯥꯛꯄꯅꯦ ꯂꯤꯛꯂꯥꯏ ꯄꯨꯛꯅꯤꯡꯗ ꯈꯜꯂꯤ ꯑꯣ ꯕꯥꯕꯥ ꯅꯪꯁꯨ ꯅꯆꯥ ꯑꯩꯈꯣꯏꯒꯤ ꯑꯋꯥꯕꯁꯦ ꯈꯪꯗ꯭ꯔꯕ ꯑꯣꯏꯔꯦ ꯑꯁꯨꯝꯅ ꯂꯤꯛꯂꯥꯏ ꯇꯨꯃꯤꯟꯅ ꯅꯣꯟꯊꯔꯒ ꯃꯃꯤꯠꯇꯒꯤ ꯃꯄꯤ ꯁꯤꯟꯊꯅ ꯃꯄꯥꯅ ꯍꯥꯏꯕꯗꯨ ꯇꯥꯔꯤ ꯅꯣꯏ ꯑꯅꯤꯅ ꯁꯨꯝꯅ ꯇꯧꯔꯒ ꯑꯩꯈꯣꯏꯕꯨ ꯃꯤꯅ ꯀꯔꯤ ꯍꯥꯏꯔꯝꯒꯅꯤ ꯑꯩꯅ ꯅꯣꯏ ꯌꯨꯝꯁꯤꯗꯒꯤ ꯆꯠꯊꯣꯛꯀꯅꯨ ꯍꯥꯏꯕ ꯅꯠꯇ꯭ꯔꯣ ꯃꯁꯤꯒꯤ ꯈꯣꯡꯇꯦꯛꯄꯁꯤꯁꯨ ꯆꯩꯁꯨ ꯑꯃ ꯄꯥꯏꯔꯕꯅꯤꯅ ꯀꯣꯏꯆꯠ ꯆꯠꯂꯤ ꯃꯁꯤꯒꯤ ꯆꯩꯁꯨꯁꯤꯗ ꯊꯨꯗꯦꯛꯂꯒ ꯂꯣꯏꯔꯦ ꯃꯩꯅꯣꯅ ꯁꯅꯥꯍꯜꯒꯤ ꯆꯩꯁꯨꯗꯨ ꯃꯨꯜꯂꯒ ꯊꯨꯗꯦꯛꯏ ꯁꯅꯥꯍꯜ ꯇꯨꯈ꯭ꯔꯦ ꯂꯤꯛꯂꯥꯏ ꯆꯦꯟꯁꯤꯜꯂꯛꯇꯨꯅ ꯃꯕꯨꯡꯕꯨ ꯍꯧꯒꯠꯂꯤ ꯀꯩꯅꯣ ꯄꯥꯕꯨ ꯉꯥꯎꯔꯕ꯭ꯔꯣ ꯃꯤꯅ ꯄꯥꯏꯔꯤꯕ ꯆꯩꯁꯨꯁꯤꯕꯨ ꯍꯦꯛꯇ ꯊꯨꯗꯦꯛꯏꯁꯤꯕꯣ ꯑꯗꯨꯅ ꯐꯔꯝꯂꯅꯤꯅꯦ ꯆꯠꯈꯣ ꯌꯥꯝ ꯆꯠꯈꯣ ꯁꯅꯥꯍꯜ ꯃꯁꯥꯗꯨ ꯁꯥꯎꯅꯤꯡꯕ ꯍꯦꯃꯟꯈꯤꯕꯅ ꯍꯥꯏꯔꯛꯏ ꯕꯥꯕꯥ ꯅꯪ ꯄꯦꯜꯂꯕ ꯅꯠꯇ꯭ꯔꯣ ꯏꯁ ꯄꯦꯜꯂꯕ꯭ꯔꯥ ꯀꯥꯏꯅ ꯁꯅꯥꯍꯜ ꯑꯃꯨꯛꯀ ꯂꯥꯎꯔꯛꯏ ꯃꯁꯤ ꯄꯨꯝꯅꯃꯛꯁꯦ ꯍꯦ ꯑꯇꯣꯝꯕꯤ ꯅꯪꯅ ꯊꯣꯛꯍꯟꯕ ꯉꯥꯛꯇꯅꯤ ꯅꯪꯅ ꯑꯩꯈꯣꯏꯕꯨ ꯀꯌꯥꯝ ꯀꯨꯏꯅ ꯑꯣꯠꯈꯤꯒꯗꯧꯔꯤꯒꯦ ꯁꯈꯤ ꯃꯊꯕꯥꯛ ꯐꯨꯔꯒ ꯍꯩꯃ ꯀꯔꯤ ꯑꯩꯅ ꯊꯣꯛꯍꯟꯕꯅꯤ ꯍꯥꯏꯕ ꯀꯌꯥꯗꯧ ꯁꯤꯠꯇ꯭ꯔꯤꯅꯣꯅꯦ ꯑꯇꯣꯝꯕꯤ ꯀꯥꯏꯅ ꯂꯥꯎꯗꯅ ꯇꯧꯔꯤꯁꯤꯕꯨ ꯅꯨꯄꯥ ꯅꯪ ꯀꯩꯗꯧꯔꯤꯒꯦ ꯐꯨꯖꯤꯜꯂꯣ ꯅꯃꯥꯡꯗ ꯂꯥꯎꯔꯤꯕꯗꯨ ꯇꯥꯗꯕ꯭ꯔꯣ ꯅꯪꯕꯣ ꯀꯔꯤꯕ ꯅꯪ ꯍꯧꯖꯤꯛ ꯍꯥꯏꯔꯤꯕꯗꯣ ꯀꯔꯤ ꯑꯇꯣꯝꯕꯤ ꯀꯥꯏ ꯅꯪ ꯍꯥꯏꯈꯤꯗ꯭ꯔꯥ ꯍꯥꯏꯈꯤꯗ꯭ꯔꯣ ꯑꯁꯨꯝꯅ ꯃꯩꯅꯣꯅ ꯁꯅꯥꯍꯜꯕꯨ ꯐꯨꯕꯗꯨ ꯂꯤꯛꯂꯥꯏꯅ ꯆꯪꯁꯤꯟꯗꯨꯅ ꯈꯥꯝꯃꯤ ꯁꯅꯥꯍꯜꯒꯤ ꯃꯃꯥꯡꯗ ꯂꯦꯞꯂꯒ ꯌꯥꯔꯣꯏ ꯑꯩꯒꯤ ꯏꯕꯨꯡ ꯐꯨꯕ ꯌꯥꯔꯣꯏ ꯏꯕꯨꯡꯒꯤꯗꯃꯛ ꯃꯆꯜ ꯑꯩ ꯂꯩ ꯃꯤꯃꯥꯟꯅꯗ꯭ꯔꯕ ꯏꯕꯨꯡꯁꯤꯗ ꯄꯥꯕ ꯅꯪꯅ ꯀꯔꯤꯒꯤ ꯐꯨꯔꯤꯕꯅꯣ ꯐꯨꯒꯦ ꯍꯥꯏꯔꯕꯁꯨ ꯑꯩꯉꯣꯟꯗ ꯑꯣꯏꯅ ꯐꯨꯕꯤꯌꯨ ꯇꯥꯆꯧꯗꯤ ꯐꯨꯕ ꯌꯥꯔꯣꯏ ꯑꯁꯨꯝꯅ ꯂꯤꯛꯂꯥꯏꯅ ꯁꯅꯥꯍꯜꯕꯨ ꯈꯟꯗꯨꯅ ꯂꯩꯈ꯭ꯔꯦ ꯁꯈꯤꯅ ꯑꯣꯟꯊꯣꯛꯅ ꯌꯦꯡꯅꯤꯡꯗꯦꯗꯀꯣ ꯇꯧꯔꯤꯁꯦ ꯈꯤꯇꯪ ꯍꯥꯏꯔꯨꯕꯁꯨ ꯎꯕ ꯌꯥꯄꯣꯟꯇꯦ ꯀꯞꯈꯤꯕꯁꯤꯅ ꯃꯣꯏꯁꯤꯗꯤꯅꯦ ꯀꯣꯏ ꯇꯥꯊꯣꯛꯈꯤꯕ ꯑꯗꯨꯅ ꯋꯥꯏ ꯁꯪꯗꯧ ꯃꯩꯅꯣꯅ ꯍꯩ ꯅꯣꯏꯅꯤ ꯉꯁꯤ ꯑꯣꯏꯔꯁꯨ ꯍꯌꯦꯡꯈꯩ ꯌꯨꯝꯗꯒꯤ ꯃꯄꯥꯟ ꯊꯣꯛꯄ ꯌꯥꯔꯣꯏ ꯈꯪꯂꯕ꯭ꯔꯥ ꯑꯁꯤ ꯍꯥꯏꯔꯝꯂꯒ ꯃꯩꯅꯣ ꯆꯪꯈ꯭ꯔꯦ ꯁꯈꯤꯅ ꯁꯤꯔꯣ ꯅꯣꯏꯅ ꯁꯤꯔꯣ ꯍꯥꯏꯔꯒ ꯃꯆꯤꯟ ꯄꯩꯔꯒ ꯆꯪꯈ꯭ꯔꯦ ꯃꯆꯤꯟ ꯃꯧꯄꯥ ꯑꯣꯟꯁꯤꯟꯅꯗꯨꯅ ꯀꯞꯃꯤꯟꯅꯩ ꯂꯤꯛꯂꯥꯏꯅ ꯏꯃꯥ ꯅꯪꯕꯨ ꯅꯆꯥ ꯑꯩꯈꯣꯏꯒꯤ ꯀꯨꯝꯍꯩꯁꯤꯕꯨ ꯌꯦꯡꯕ ꯅꯨꯡꯉꯥꯏꯔꯤꯕ꯭ꯔꯥ ꯏꯃꯥ ꯅꯆꯥ ꯑꯩꯈꯣꯏ ꯋꯥꯔꯦ ꯑꯩꯈꯣꯏꯕꯨꯁꯨ ꯏꯃꯥꯒꯤ ꯃꯇꯨꯡ ꯏꯜꯍꯟꯕꯤꯔꯣ ꯏꯃꯥ
ꯑꯩꯈꯣꯏꯁꯨ ꯏꯃꯥꯒꯤ ꯇꯨꯡ ꯏꯜꯂꯛꯂꯒꯦ. ꯏꯆꯥ, ꯏꯃꯥ ꯀꯧꯒꯅꯨ. ꯅꯪꯅ ꯏꯃꯥ ꯀꯧꯔꯒ ꯏꯃꯥꯅ ꯑꯩꯈꯣꯏꯒꯤ ꯇꯧꯁꯤ ꯌꯦꯡꯂꯒ ꯏꯃꯥ ꯀꯞꯀꯅꯤꯉꯦ. ꯏꯃꯥꯅ ꯂꯩꯔꯤꯉꯩꯗ ꯏꯃꯥꯗꯣ ꯋꯥꯅ ꯂꯦꯟꯈꯤꯕꯅꯤ. ꯍꯧꯖꯤꯛ ꯏꯃꯥꯗꯣ ꯅꯨꯡꯉꯥꯏꯅ ꯂꯩꯔꯝꯂꯦꯅ ꯄꯣꯊꯥꯍꯟꯁꯤ. ꯅꯪ 이마무 꼬거너 낭나 꼬고 따라가 이마도 뻗다범 강로이 나죠 ꯑꯁꯤ ꯍꯥꯏꯔꯒ ꯂꯤꯛꯂꯥꯏꯅ ꯁꯅꯥꯍꯜꯗ ꯀꯣꯟꯗꯨꯅ ꯀꯞꯄꯤ. ꯁꯅꯥꯍꯜꯁꯨ ꯃꯆꯜꯕꯨ ꯀꯣꯟꯗꯨꯅ ꯀꯞꯄꯤ. ꯅꯣꯡꯃꯒꯤ ꯅꯨꯃꯤꯠꯅꯤ. ꯖꯃꯨꯅꯥꯅ ꯇꯨꯄꯥ ꯃꯁꯤꯒꯤ ꯑꯇꯣꯝꯕꯤꯁꯦ ꯑꯩꯗꯤ ꯑꯣꯟꯊꯣꯛꯅ ꯅꯨꯡꯁꯤꯈꯤꯗ꯭ꯔꯦꯗ. ꯃꯁꯛꯁꯤ ꯎꯕꯗ ꯈꯨꯠꯀꯥꯁꯤ ꯃꯔꯦꯡ ꯃꯔꯦꯡ ꯆꯠꯂꯤ ꯐꯨꯅꯤꯡꯕꯅ. ꯍꯩ ꯇꯧꯔꯨꯅꯨꯀꯣ ꯑꯃꯨꯛ ꯃꯌꯥꯝꯅꯅꯤ. ꯃꯁꯤ ꯖꯥꯠ ꯑꯃꯅꯤꯀꯣ. ꯑꯣ ꯂꯩꯕꯥꯛ ꯂꯩꯕꯦꯝꯃ ꯑꯣꯟꯊꯣꯛꯅ ꯐꯈ꯭ꯔꯕꯅꯤꯗ. ꯂꯥꯏꯅ ꯃꯥꯡꯉꯤꯗ. ꯃꯁꯤꯒꯤ ꯃꯩꯅꯣ ꯍꯥꯏꯕ ꯁꯨꯝ ꯑꯀꯪꯕ ꯃꯥꯟꯕꯁꯤꯅ ꯍꯦꯛ ꯃꯥꯡꯍꯜꯂꯤꯗ. ꯑꯗꯨꯒ ꯍꯧꯖꯤꯛꯅ ꯅꯨꯄꯤꯅꯤꯅ ꯀꯣꯔꯐꯨ ꯃꯥꯟꯕꯤ ꯄꯨꯔꯛꯏ. ꯑꯗꯨꯒ ꯍꯩ ꯁꯤꯡꯉꯕꯅꯦꯅ ꯇꯧꯔꯤꯁꯦ ꯑꯣꯟꯊꯣꯛ ꯌꯦꯡꯅꯤꯡꯈꯤꯗ꯭ꯔꯦꯗ. ꯍꯩ ꯃꯩꯅꯣꯁꯤ ꯍꯟꯗꯛꯇꯤ ꯍꯤꯗꯥꯛ ꯊꯛꯄ ꯈꯔ ꯍꯟꯈ꯭ꯔ ꯃꯥꯜꯂꯤꯅꯦ. ꯑꯗꯨꯕꯨꯗꯤ ꯂꯩꯕꯥꯛ ꯂꯩ ꯂꯩꯇꯕꯗꯒꯤ ꯃꯥ ꯅꯤꯡꯊꯤ ꯅꯨꯡꯉꯥꯏꯅ ꯊꯛꯇ꯭ꯔꯕꯅꯤ. ꯑꯩꯗꯤ ꯐꯔꯦꯗ ꯒ꯭ꯌꯥꯟ ꯇꯥꯔꯦꯗ. ꯃꯆꯥꯁꯤꯡꯁꯤ ꯀꯣꯜꯂꯒ ꯂꯩꯔꯅꯤꯗꯅ ꯍꯔꯥꯎꯔꯨꯏ. ꯑꯗꯨꯒ ꯑꯇꯣꯝꯕꯤ ꯑꯃ ꯊꯣꯛ ꯄꯨꯗꯨꯅ ꯑꯃꯨꯛ ꯂꯥꯛꯏꯁꯤꯅꯤ. ꯍꯧꯖꯤꯛꯇꯤ ꯑꯇꯣꯝꯕꯤꯁꯤꯅ ꯈꯨꯗꯣꯝꯕꯤꯗ ꯍꯥꯞꯂꯒ ꯎꯝꯈ꯭ꯔꯦꯗꯅ. ꯍꯣꯏꯅꯦ ꯅꯪꯅ ꯍꯥꯏꯕ ꯆꯨꯝꯒꯅꯤ. ꯑꯃꯨꯛ ꯑꯅꯤꯔꯛ ꯁꯨꯔꯦ ꯑꯇꯣꯝꯕꯤꯁꯤꯅ ꯑꯉꯥꯡ ꯑꯅꯤꯁꯤꯗ ꯉꯥꯡꯂꯤꯕ ꯑꯩꯅ ꯊꯦꯡꯅꯔꯤꯁꯦ. ꯑꯗꯨꯕꯨ ꯃꯩꯅꯣꯁꯨ ꯑꯗꯨꯝ ꯇꯥꯗꯅ ꯂꯩꯅꯦ. ꯑꯣ ꯍꯥꯏꯔꯣꯏꯌꯦ. ꯀꯩꯁꯨ ꯍꯥꯏꯕ ꯉꯝꯂꯣꯏ. ꯁꯨꯝꯈ꯭ꯔꯕꯅꯦ ꯁꯨꯝꯈ꯭ꯔꯕ ꯑꯇꯣꯝꯕꯤ ꯍꯥꯏꯁꯤꯅꯤ. ꯃꯃꯤꯡꯒ ꯄꯟꯅꯤꯡꯗꯦ. ꯃꯆꯤꯟꯅ ꯃꯔꯣꯜ ꯑꯃ ꯀꯜꯂꯤꯕ. ꯉꯥꯡꯃꯟꯗꯅꯅꯦ ꯍꯦꯛ ꯇꯨꯝꯊꯣꯔꯛꯄ ꯖꯥꯠꯅꯤ. ꯅꯨꯄꯥ ꯑꯇꯣꯝꯕꯤ ꯍꯥꯏꯕ ꯖꯥꯠꯁꯦ ꯑꯩꯅ ꯁꯨꯝ ꯌꯦꯡꯕꯗ ꯑꯌꯥꯝꯕꯅ ꯐꯠꯀꯟꯗꯦꯗ. ꯑꯁꯤ ꯃꯆꯥ ꯌꯥꯎꯔꯛꯄꯁꯨ ꯅꯠꯇꯦ. ꯑꯗꯨꯕꯨ ꯑꯉꯥꯡ ꯑꯅꯤꯁꯦ ꯃꯆꯥ ꯁꯠꯅ ꯅꯨꯡꯁꯤꯅ ꯀꯣꯟꯕꯤꯕ ꯌꯥꯕꯅꯤ. ꯑꯗꯨꯕꯨ ꯀꯔꯤꯒꯤꯅꯣ ꯃꯥꯅ ꯑꯁꯨꯛ ꯐꯠꯇ꯭ꯔꯤꯕꯁꯦ? ꯑꯉꯥꯡ ꯑꯅꯤꯁꯦ ꯃꯥꯅ ꯌꯦꯛꯅꯕ ꯑꯣꯏꯅ ꯂꯧꯔꯤ. ꯑꯉꯥꯡ ꯑꯅꯤꯁꯤ ꯇꯥꯟꯊꯣꯛꯈ꯭ꯔꯒ ꯃꯥ ꯀꯩꯗꯧꯒꯦ ꯍꯥꯏꯅꯣ ꯈꯪꯗꯦꯕ. ꯈꯪꯗ꯭ꯔꯦꯗ ꯅꯨꯄꯤ. ꯃꯤꯈꯣꯏꯅ ꯐꯔꯔꯣꯏ ꯍꯥꯏꯅ ꯐꯠꯇ꯭ꯔꯕꯗꯤ ꯍꯤꯗꯥꯛ ꯂꯩꯄꯣꯟꯇꯦꯗ. ꯀꯔꯤ ꯂꯩꯇꯅꯦꯒꯦ? ꯆꯩꯅ ꯂꯥꯌꯦꯡꯒꯗꯕꯅꯤ. ꯆꯩꯅ ꯃꯩꯅꯣ ꯍꯥꯏꯁꯤꯅ ꯐꯨꯕꯤꯗ ꯇꯧꯔꯤꯅꯤ. ꯌꯥꯡꯂꯦꯟꯗꯨꯗ ꯑꯃꯨꯛ ꯑꯅꯤꯔꯛꯇꯪ ꯆꯤꯡꯕꯗꯅꯦ ꯃꯔꯣꯜ ꯆꯨꯝꯒꯗꯧꯅꯤ. ꯏꯌꯦꯅ ꯑꯩꯅꯇ ꯇꯧꯅꯤ. ꯖꯃꯨꯅꯥ ꯏꯗꯤ ꯈꯪꯗꯧꯅꯤ. ꯏꯁꯨ ꯑꯅꯤꯁꯤ ꯃꯃꯥ ꯂꯩꯔꯤꯉꯩꯗꯁꯨ ꯅꯨꯡꯉꯥꯏꯐꯝ ꯈꯪꯗꯦ. ꯍꯧꯖꯤꯛꯁꯨ ꯑꯃꯨꯛ ꯑꯇꯣꯝꯕꯤꯁꯤꯅ ꯑꯃꯨꯛ ꯑꯣꯠꯂꯔꯦ. ꯅꯨꯄꯤ ꯑꯩꯗꯤ ꯏꯁꯨ ꯑꯅꯤꯁꯦ ꯍꯣꯏꯗ ꯑꯗꯨꯝ ꯂꯩꯍꯜꯂꯁꯤꯔꯥ ꯍꯥꯏꯅ ꯈꯜꯂꯤ. ꯑꯣ ꯅꯨꯄꯥ ꯑꯩꯁꯨ ꯈꯜꯂꯤꯕꯅꯦ. ꯑꯗꯨꯗ ꯃꯁꯤꯒꯤ ꯂꯤꯟ ꯑꯃꯣꯝ ꯑꯃ ꯂꯩꯔꯤꯁꯦ ꯃꯁꯤꯅ ꯇꯧꯔꯛꯀꯗꯧ ꯃꯌꯥꯝꯗꯣ ꯇꯥꯅꯤꯡꯗꯦꯅ ꯇꯧꯕꯅꯤ. ꯌꯦꯔꯥ ꯅꯪꯁꯨ ꯍꯧꯖꯤꯛꯇ ꯖꯃꯨꯅꯥ ꯏꯗꯤ ꯈꯪꯗꯧꯅꯤ ꯀꯥꯏꯅ ꯌꯥꯝ ꯇꯧꯈꯤꯗꯥꯏ. ꯑꯃꯨꯛ ꯀꯤꯔꯕ? ꯑꯩꯗꯤ ꯀꯩꯗꯧꯕꯩ ꯀꯤꯗꯣꯏꯕ? ꯀꯅꯥꯅ ꯀꯤ ꯍꯥꯏꯔꯒꯦ? ꯅꯪꯒꯤ ꯋꯥꯍꯩ ꯋꯥꯇꯥꯗꯨꯗ ꯁꯨꯝ ꯍꯥꯏꯕꯅꯤꯗ. ꯑꯩꯅ ꯍꯥꯏꯕꯗꯤ ꯖꯥꯠ ꯅꯥꯏꯗꯕꯤ ꯏꯀꯥꯏ ꯈꯪꯗꯕꯤꯁꯦ ꯑꯁꯤꯒ ꯑꯣꯟꯁꯤꯟꯅꯗꯅ ꯈꯠꯅꯕꯗꯣ ꯇꯟꯕꯒꯤ ꯃꯤꯒꯤ ꯃꯃꯥꯡꯗ ꯏꯀꯥꯏꯖꯩꯌꯦ ꯑꯩꯈꯣꯏꯗꯤ. ꯑꯗꯨꯅ ꯂꯤꯟ ꯑꯃꯣꯝꯁꯤꯗꯤꯅꯦ ꯏꯀꯥꯏꯕ ꯈꯪꯕ ꯃꯥꯏ ꯅꯠꯇꯤꯌꯦ. ꯅꯨꯃꯤꯠ ꯆꯨꯞꯄꯒꯤ ꯁꯦꯁꯩ ꯂꯤꯟ ꯈꯔꯧꯗꯧꯅ ꯈꯨ ꯀꯥꯝꯗꯅ ꯑꯗꯨꯝ ꯂꯩ. ꯃꯤ ꯈꯠꯅꯗꯧꯒꯦ ꯈꯪꯉꯕ? ꯑꯗꯨꯒ ꯅꯪꯅ ꯑꯩꯕꯨ ꯀꯤꯔꯕ꯭ꯔꯥ ꯀꯥꯏꯅ ꯈꯨꯀꯥꯞꯄꯤꯗꯨꯝ ꯀꯥꯞꯀꯦ. ꯃꯥꯒꯨꯝꯕꯕꯨ ꯑꯩꯅ ꯀꯤꯔꯨꯕꯗꯤ ꯍꯥꯏꯔꯨꯅꯨ. ꯁꯦꯒꯥꯏꯅ ꯁꯤ ꯂꯥꯎ ꯍꯥꯏꯔꯤꯁꯤ. ꯅꯪꯒꯤ ꯃꯑꯣꯡꯁꯤꯗꯤ ꯑꯩꯗꯨꯝ ꯀꯤꯁꯤꯜꯂꯦꯗ. ꯑꯩ ꯁꯨꯝ ꯌꯦꯡꯂꯤꯕꯅꯤ. ꯌꯦꯡꯕ ꯉꯝꯗ꯭ꯔꯦꯕ ꯑꯩ. ꯑꯉꯥꯡ ꯑꯅꯤꯒꯤ ꯃꯇꯧꯁꯦ. ꯃꯣꯏꯅ ꯑꯉꯥꯡꯁꯤꯡꯁꯤꯗ ꯉꯥꯡꯂꯤꯕ ꯃꯌꯥꯝꯁꯦ ꯇꯥꯕ ꯋꯥꯔꯦꯕ. ꯑꯉꯥꯡ ꯑꯅꯤꯁꯤꯁꯨ ꯃꯥꯅ ꯉꯝꯖꯕ ꯁꯨꯗꯅ ꯍꯣꯠꯅꯔꯤ. ꯑꯗꯨꯕꯨ ꯃꯣꯏꯅ ꯉꯥꯡꯂꯛꯄꯗꯗꯤ ꯀꯩꯁꯨ ꯂꯩꯇꯅ ꯉꯥꯡꯕꯤ ꯍꯥꯏꯕꯅꯤꯗ. ꯃꯈꯣꯡ ꯌꯥꯗꯕꯁꯤꯅ ꯁꯥꯎꯗꯤ ꯁꯥꯎꯅꯤꯡ. ꯃꯈꯣꯡ ꯌꯥꯗꯕꯅꯤꯅ ꯃꯔꯤꯜꯗꯤ ꯐꯨꯗꯣꯛꯄ ꯉꯝꯗ. ꯃꯊꯪ ꯃꯩꯁꯤ ꯑꯣꯟꯊꯣꯛꯅ ꯆꯥꯛꯅ ꯈꯥꯡꯂꯤꯕ. ꯑꯩꯅ ꯍꯥꯏꯁꯤꯅꯤ ꯍꯟꯗꯛꯀ ꯍꯦꯛ ꯇꯥꯊꯤ ꯇꯑꯣꯏꯅ ꯇꯧꯔꯛꯂꯕ ꯌꯦꯔꯥ ꯖꯃꯨꯅꯥ ꯀꯅꯥꯅꯣ ꯍꯥꯏꯕꯁꯦ ꯆꯞ ꯆꯥꯅ ꯈꯪꯍꯟꯒꯦꯅ ꯉꯥꯏꯔꯤꯕꯅꯤ. ꯊꯝꯕꯧ ꯅꯣꯛꯐꯦꯠ ꯇꯧꯔꯒ ꯌꯦꯡꯕ ꯇꯥꯔꯦꯗꯅ. ꯅꯣꯡꯃꯒꯤ ꯅꯨꯃꯤꯠꯅꯤ. ꯃꯩꯅꯣꯅ ꯍꯩ ꯁꯅꯥꯍꯜ ꯂꯧ ꯍꯤꯗꯥꯛ ꯀꯥꯞꯄ ꯈꯔ ꯂꯥꯎꯀꯣ. ꯑꯩ ꯍꯥꯟꯅ ꯆꯠꯂꯝꯃꯒꯦ. ꯍꯧꯒꯠꯂꯣ ꯑꯩ ꯆꯠꯂꯝꯃꯒꯦ. ꯊꯨꯅ ꯂꯥꯎꯀꯣ. ꯑꯁꯤ ꯍꯥꯏꯔꯝꯂꯒ ꯃꯩꯅꯣ ꯆꯠꯈ꯭ꯔꯦ. ꯁꯅꯥꯍꯜ ꯍꯧꯒꯠꯂꯤ. ꯂꯤꯛꯂꯥꯏ ꯁꯨꯃꯥꯡꯗ ꯋꯥꯏ ꯇꯩꯗꯨꯅ ꯂꯩ. ꯁꯅꯥꯍꯜ ꯊꯣꯛꯂꯛꯄ ꯎꯕꯗ ꯀꯩꯅꯣ ꯇꯥꯆꯧ ꯀꯥꯏ ꯆꯠꯇꯣꯏꯅꯣ? ꯆꯠꯄ ꯌꯥꯔꯣꯏ. ꯅꯈꯣꯡꯁꯨ ꯌꯥꯗꯕ ꯅꯪꯅ ꯀꯃꯥꯏꯅ ꯍꯤꯗꯥꯛ ꯀꯥꯞꯇꯣꯏꯅꯣ? ꯌꯥꯔꯣꯏ ꯆꯠꯈꯤꯅꯨ. ꯏꯆꯜ ꯌꯥꯅꯤ. ꯀꯩꯁꯨ ꯇꯧ. ꯑꯩ ꯆꯠꯂꯨꯒꯦ. ꯌꯥꯔꯣꯏꯌꯦ. ꯍꯣꯔꯦꯟ ꯇꯨꯁꯤꯟ ꯈꯨꯠꯁꯤꯟ ꯇꯧꯔꯒ ꯅꯨꯡꯉꯥꯏꯔꯣꯏꯕ. ꯆꯠꯈꯤꯅꯨ. ꯁꯥꯈꯤ ꯊꯣꯛꯂꯛꯏ. ꯀꯩꯅꯣ ꯑꯩꯁꯤꯡꯕꯤ ꯅꯪ ꯅꯥꯏꯗꯣ ꯊꯕꯛ ꯁꯨꯅꯤꯡꯗ꯭ꯔꯕꯗꯤ ꯆꯥꯛꯁꯨ ꯆꯥꯗꯕ ꯇꯥꯕ ꯈꯪꯂꯕ꯭ꯔꯥ? ꯃꯈꯣꯡ ꯌꯥꯒꯦꯔꯥ ꯌꯥꯔꯣꯏꯔꯥ ꯌꯥꯝ ꯊꯨꯅ ꯆꯠꯂꯣ ꯍꯥꯏꯔꯤꯕꯁꯤꯅꯤ. ꯀꯩꯅꯣ ꯏꯃꯥꯇꯣꯟ ꯆꯩ ꯌꯥꯎꯗ꯭ꯔꯕꯗꯤ ꯆꯠꯄ ꯉꯝꯗꯕ ꯃꯤꯁꯤꯅ ꯀꯃꯥꯏꯅ ꯍꯤꯗꯥꯛ ꯀꯥꯞꯄꯨꯗꯣꯏꯅꯣ? ꯅꯣꯏꯅ ꯍꯥꯏꯁꯤꯗꯤ ꯊꯕꯛꯅ ꯑꯩꯈꯣꯏꯅꯁꯨ ꯅꯣꯏꯅ ꯐꯝꯖꯥ ꯆꯥ ꯂꯩꯒꯦ ꯁꯤꯅꯤꯅꯦ. ꯍꯦ ꯈꯣꯡꯇꯦꯛꯄ ꯅꯪ ꯆꯠꯀꯦꯔꯥ ꯆꯠꯂꯣꯏꯔꯥ? ꯅꯊꯤꯕꯣꯡꯅ ꯆꯥꯅꯕꯅꯦ ꯇꯧꯔꯤꯕ ꯊꯕꯛꯇꯣ ꯈꯪꯂꯕ꯭ꯔꯥ?
ꯊꯕꯛꯇꯤ ꯁꯨꯅꯤꯡꯗꯦ ꯑꯗꯨꯒ ꯆꯥꯛꯇꯤ ꯕꯣꯔꯥ ꯆꯥꯏꯅꯦ ꯑꯣ ꯊꯥꯛꯄ ꯉꯝꯖꯗ꯭ꯔꯦ ꯏꯃꯥꯇꯣꯟ ꯋꯥ ꯉꯥꯡꯕꯗ ꯃꯤꯒꯤ ꯃꯊꯤꯕꯨꯡ ꯄꯜꯂꯒ ꯉꯥꯡꯒꯅꯨ ꯑꯦ ꯏꯃꯥ ꯅꯪꯅ ꯑꯃꯨꯛ ꯏꯃꯥ ꯁꯥꯔꯤꯕ ꯑꯩꯉꯣꯟꯗ ꯍꯥ ꯅꯪ ꯍꯩꯄꯥ ꯌꯥꯝ ꯁꯥꯔꯕ ꯍꯥꯏꯕꯕꯨ ꯅꯆꯤꯟꯗꯤ ꯊꯨꯒꯥꯏꯅꯤꯀꯣ ꯁꯅꯥꯍꯜ ꯁꯥꯈꯤꯅ ꯉꯥꯡꯂꯤꯕꯗꯨ ꯇꯥꯅꯤꯡꯗꯗꯅ ꯏꯆꯜ ꯌꯥꯔꯦꯗꯣ ꯑꯩ ꯉꯝꯅꯕ ꯑꯗꯨꯝ ꯇꯧꯔꯒꯦ ꯁꯤ ꯍꯟꯗꯣꯛ ꯑꯩ ꯆꯠꯀꯦ ꯌꯥꯔꯣꯏ ꯇꯥꯆꯧ ꯆꯠꯄ ꯁꯨꯡꯌꯥ ꯌꯥꯔꯣꯏꯕ ꯌꯥꯔꯣꯏ ꯑꯁꯤꯅꯤ ꯄꯥꯕꯅ ꯊꯣꯛꯄ ꯑꯗꯨꯝ ꯇꯧꯖꯁꯅꯤ ꯅꯪ ꯆꯠꯄ ꯌꯥꯔꯣꯏ ꯀꯌꯥꯗꯅꯣꯅꯦ ꯃꯁꯦ ꯃꯤꯅ ꯆꯠꯀꯦ ꯍꯥꯏꯔꯁꯨ ꯃꯥꯅ ꯆꯠꯄ ꯌꯥꯔꯣꯏꯗꯅ ꯊꯤꯡꯉꯤꯁꯤꯕꯨ ꯀꯔꯤꯒꯤꯅꯣ ꯑꯁꯨꯝꯅ ꯌꯦꯠꯅꯔꯤꯉꯩ ꯃꯩꯅꯨꯗꯨ ꯁꯥꯎꯅ ꯂꯥꯛꯏ ꯑꯩ ꯁꯅꯥꯍꯜ ꯑꯩꯅ ꯅꯪꯉꯣꯟꯗ ꯀꯔꯤ ꯍꯥꯏꯔꯝꯒꯦ ꯍꯥ ꯅꯠꯇꯦ ꯑꯩꯅ ꯂꯧꯕꯨꯛꯇ ꯂꯥꯛꯎ ꯍꯥꯏꯕ ꯅꯠꯇ꯭ꯔꯣ ꯑꯗꯨꯒ ꯍꯧꯖꯤꯛ ꯐꯥꯎꯕ ꯀꯩꯗꯧꯗ ꯂꯩꯔꯤꯅꯣꯕ ꯍꯥ ꯅꯠꯇꯦ ꯅꯪ ꯊꯕꯛꯁꯤ ꯌꯥꯝ ꯁꯨꯅꯤꯡꯗꯕ ꯍꯥꯏꯕꯅꯤ ꯁꯨꯅꯤꯡꯗ꯭ꯔꯕꯗꯤ ꯆꯥꯛꯇꯨ ꯆꯥꯎꯔꯅꯨ ꯀꯣ ꯑꯩ ꯁꯈꯤ ꯉꯁꯤꯗꯤ ꯃꯣꯏꯅꯤ ꯆꯥꯛ ꯍꯥꯞꯀꯅꯨ ꯑꯦꯔꯥ ꯑꯁꯨꯛ ꯎꯁꯤꯠꯇꯕ ꯅꯣꯏ ꯈꯔ ꯈꯪꯍꯟꯗ꯭ꯔꯕꯗꯤ ꯌꯥꯔꯣꯏꯗꯧꯔꯤ ꯄꯥꯕ ꯇꯥꯆꯧꯅ ꯆꯠꯇꯕ ꯅꯠꯇꯦ ꯑꯩꯅ ꯆꯠꯄ ꯌꯥꯔꯣꯏ ꯍꯥꯏꯅ ꯊꯤꯡꯕꯅꯤ ꯑꯦ ꯀꯔꯤꯒꯤ ꯀꯩꯅꯣ ꯄꯥꯕꯁꯨ ꯈꯪꯂꯤꯕ ꯅꯠꯇ꯭ꯔꯣ ꯃꯈꯣꯡꯁꯨ ꯌꯥꯗꯕ ꯆꯩ ꯌꯥꯎꯗ꯭ꯔꯕꯗꯤ ꯆꯠꯄ ꯉꯝꯗꯕ ꯇꯥꯆꯧꯁꯤꯅ ꯀꯃꯥꯏꯅ ꯍꯤꯗꯥꯛ ꯀꯥꯞꯇꯣꯏꯅꯣ ꯑꯩ ꯅꯪ ꯍꯩꯄꯥ ꯌꯥꯝ ꯁꯥꯒ ꯀꯣ ꯀꯥꯞꯇ꯭ꯔꯕꯁꯨ ꯄꯥꯏꯊꯣꯛ ꯄꯥꯏꯁꯤꯟꯗꯤ ꯌꯥꯏꯗꯅ ꯑꯩꯅ ꯍꯥꯏꯁꯤꯗꯤ ꯊꯕꯛ ꯁꯨꯅꯤꯡꯗ꯭ꯔꯕꯗꯤ ꯆꯥꯛꯁꯨ ꯆꯥꯗꯕ ꯇꯥꯕꯅꯤ ꯁꯥꯈꯤ ꯃꯊꯣꯏ ꯍꯥꯞꯆꯤꯜꯂꯛꯏ ꯆꯥꯗꯕ ꯇꯥꯕꯅꯤ ꯑꯣ ꯆꯥꯗꯕ ꯇꯥꯕꯅꯦ ꯆꯥꯗꯕ ꯇꯥꯕꯅꯦ ꯊꯕꯛꯇꯤ ꯁꯨꯗꯅ ꯀꯅꯥꯅ ꯊꯥꯛꯄꯤꯅꯤꯅ ꯅꯠꯇꯦ ꯂꯥꯏꯅ ꯊꯥꯗꯔꯛꯀꯗ꯭ꯔꯣ ꯉꯁꯤꯗꯤ ꯅꯣꯏꯅꯤꯒꯤ ꯆꯥꯛ ꯍꯥꯞꯄꯣꯏ ꯈꯪꯂꯕ꯭ꯔꯥ ꯅꯣꯏꯅꯤ ꯀꯥꯏꯗꯅꯣ ꯃꯤꯉꯣꯟꯗꯒꯤ ꯅꯤꯒꯦꯔꯥ ꯀꯩꯅꯣ ꯇꯧꯔꯨꯁꯣ ꯆꯠꯂꯣ ꯁꯅꯥꯍꯜꯅ ꯌꯥꯝꯅ ꯄꯦꯟꯗꯅ ꯍꯥꯏꯔꯛꯏ ꯕꯥꯕꯥ ꯅꯪꯒꯤ ꯅꯆꯤꯟꯃꯛꯅ ꯑꯩꯈꯣꯏꯒꯤ ꯆꯥꯛ ꯍꯥꯞꯀꯅꯨ ꯍꯥꯏꯗꯨꯅ ꯍꯥꯏꯕ ꯉꯝꯂꯕ ꯑꯗꯨꯅꯗꯤ ꯏꯃꯥꯇꯣꯟꯅꯗꯤ ꯀꯔꯤ ꯈꯜꯂꯝꯒꯅꯤ ꯅꯣꯏꯒꯤꯗꯃꯛ ꯏꯄꯥ ꯂꯩꯔꯤ ꯍꯥꯏꯅ ꯄꯥꯎꯄꯣꯝ ꯇꯤꯡꯕꯤꯒꯗ꯭ꯔꯥ ꯍꯥꯏꯔꯒ ꯅꯆꯥ ꯑꯩꯈꯣꯏꯗ ꯑꯣꯟꯁꯤꯜꯂꯒ ꯋꯥꯍꯩꯗꯨꯃꯛ ꯍꯥꯏꯕ ꯉꯝꯕ ꯍꯦ ꯀꯩꯅꯣ ꯅꯪꯅ ꯍꯥꯏꯗꯣ ꯃꯤꯆꯥ ꯑꯣꯏꯒꯦꯔꯥ ꯏꯆꯥ ꯑꯣꯏꯒꯦꯔꯥ ꯍꯥꯏꯔꯗꯤ ꯍꯥꯏꯔꯦ ꯅꯪ ꯀꯩꯗꯧꯒꯦ ꯍꯥꯏꯕꯅꯣ ꯂꯤꯛꯂꯥꯏ ꯃꯄꯤ ꯏꯔꯥ ꯍꯧꯔꯛꯏ ꯕꯥꯕꯥ ꯑꯩꯈꯣꯏꯁꯤ ꯅꯪꯅ ꯍꯦꯛ ꯄꯣꯛꯄ ꯅꯆꯥꯅꯤꯀꯣ ꯅꯆꯥꯗ ꯐꯥꯎ ꯑꯗꯨꯒꯨꯝꯕ ꯋꯥ ꯍꯥꯏꯔꯒ ꯃꯤꯒꯤ ꯃꯆꯥꯁꯤꯅꯗꯤ ꯑꯩꯈꯣꯏꯕꯨ ꯀꯃꯥꯏꯅ ꯅꯨꯡꯁꯤꯗꯣꯏꯅꯣ ꯅꯆꯥ ꯑꯩꯈꯣꯏꯒꯤꯗꯃꯛ ꯂꯦꯞꯄꯤꯒꯗ꯭ꯔꯥ ꯍꯥꯏꯔꯒ ꯕꯥꯕꯥ ꯅꯆꯥ ꯄꯣꯛꯊꯣꯛꯂꯒ ꯅꯆꯥꯕꯨ ꯅꯨꯡꯁꯤꯕ ꯉꯝꯗ꯭ꯔꯕꯗꯤ ꯃꯗꯣ ꯃꯤꯒꯤ ꯋꯥꯈꯜ ꯆꯦꯟꯗ꯭ꯔꯦ ꯃꯗꯨꯗꯤ ꯁꯥ ꯉꯥꯅ ꯐꯥꯎꯕ ꯈꯟꯗꯕ ꯋꯥꯈꯜꯅꯤ ꯁꯥ ꯉꯥ ꯐꯥꯎꯕ ꯃꯆꯥ ꯅꯨꯡꯁꯤꯕ ꯈꯪꯉꯤ ꯍꯦ ꯅꯪꯅ ꯉꯥꯡꯉꯤꯗꯨ ꯀꯅꯥꯗ ꯅꯪꯅ ꯑꯩꯉꯣꯟꯗ ꯑꯗꯨꯃꯥꯏꯅ ꯍꯥꯏꯕ ꯌꯥꯕ꯭ꯔꯥ ꯅꯠꯇꯦ ꯅꯄꯥ ꯑꯩꯉꯣꯟꯗ ꯅꯪꯅ ꯑꯣꯟꯈꯠꯂꯒ ꯑꯗꯨꯝꯅ ꯍꯥꯏꯕ ꯌꯥꯕ꯭ꯔꯕ ꯅꯪ ꯉꯁꯤ ꯆꯩ ꯆꯥꯒꯦꯔꯥ ꯍꯥ ꯑꯗꯨꯝꯅ ꯃꯩꯅꯣꯟꯅ ꯂꯤꯛꯂꯥꯏꯕꯨ ꯐꯨꯒꯦ ꯇꯧꯏ ꯁꯅꯥꯍꯜꯅ ꯕꯥꯕꯥ ꯀꯩꯅꯣ ꯄꯥꯕꯨ ꯉꯥꯎꯔꯕ꯭ꯔꯣ ꯅꯆꯥꯗꯣ ꯑꯣꯟꯁꯤꯟ ꯑꯣꯟꯁꯤꯟꯗꯅ ꯐꯨꯗꯣꯏ ꯈꯣꯠꯅꯔꯤꯁꯤꯕꯨ ꯀꯔꯤꯒꯤꯅꯣ ꯑꯁꯨꯝꯅ ꯁꯅꯥꯍꯜꯅ ꯂꯤꯛꯂꯥꯏꯕꯨ ꯃꯥꯒꯤ ꯃꯔꯨꯝꯗ ꯊꯝꯃꯤ ꯃꯩꯅꯣꯟꯅ ꯅꯪꯁꯨꯅꯤ ꯍꯥꯏꯗꯅ ꯁꯅꯥꯍꯜꯕꯨ ꯏꯟꯕꯗ ꯁꯅꯥꯍꯜ ꯂꯣꯡꯅ ꯇꯥꯏ ꯑꯗꯨꯅꯤ ꯈꯪ ꯃꯤ ꯎꯁꯤꯠꯇ꯭ꯔꯕꯗꯤ ꯅꯣꯏ ꯉꯁꯤ ꯅꯨꯡꯉꯥꯏꯅꯤ ꯁꯥꯈꯤ ꯃꯃꯥꯏ ꯂꯩꯊꯣꯛꯂꯒ ꯅꯣꯛꯂꯤ ꯍꯩ ꯁꯥꯈꯤ ꯂꯥꯎ ꯏꯕꯥꯅꯤ ꯂꯧꯕꯨꯛꯇ ꯆꯠꯁꯤ ꯍꯤꯗꯥꯛ ꯀꯥꯞꯄꯨꯁꯤ ꯃꯣꯏ ꯑꯝꯇ ꯌꯥꯎꯍꯟ ꯈꯪꯉꯤꯅꯣ ꯌꯦꯔꯥ ꯃꯤ ꯎꯁꯤꯠꯇꯕ ꯍꯩꯁꯤꯡꯕꯤ ꯍꯧꯖꯤꯛꯇꯤ ꯀꯔꯤ ꯁꯥꯔꯦ ꯅꯨꯡꯉꯥꯏꯔꯤꯅꯤꯅꯦ ꯍꯩꯁꯤꯡꯈꯣꯕ ꯑꯩꯅ ꯉꯁꯥꯏꯅ ꯍꯥꯏꯗ꯭ꯔꯣ ꯁꯤ ꯊꯣꯛꯀꯅꯤꯗꯅ ꯐꯔꯤꯅꯤꯅꯦ ꯑꯩꯈꯣꯏ ꯂꯧꯕꯨꯛ ꯆꯠꯂꯨꯒꯦ ꯈꯣꯏꯅ ꯀꯥꯔꯛꯄꯗ ꯅꯄꯥꯒ ꯏꯕꯥꯅꯤꯒꯤ ꯆꯥꯛ ꯂꯣꯏꯔꯝꯒꯗꯕ ꯑꯗꯨꯒ ꯅꯣꯏꯅꯤꯒꯤꯗꯤ ꯍꯥꯞꯄ ꯌꯥꯔꯣꯏ ꯈꯪꯂꯕ꯭ꯔꯥ ꯍꯦꯛ ꯇꯧꯔꯝꯗꯕꯗ ꯑꯩꯅ ꯀꯩꯗꯧꯒꯦ ꯑꯁꯤ ꯍꯥꯏꯔꯝꯂꯒ ꯆꯠꯈ꯭ꯔꯦ ꯂꯤꯛꯂꯥꯏꯅ ꯀꯞꯂꯒ ꯍꯥꯏꯔꯛꯏ ꯇꯥꯆꯧ ꯏꯕꯥꯅꯤ ꯀꯥꯏꯗꯅꯣ ꯆꯠꯈ꯭ꯔꯁꯤꯕ ꯑꯩꯈꯣꯏꯒꯤꯗꯃꯛ ꯂꯦꯞꯄꯤꯒꯗꯕ ꯏꯄꯥꯁꯤꯅ ꯐꯥꯎꯕ ꯑꯩꯈꯣꯏꯕꯨ ꯑꯣꯠꯂꯕꯅꯤꯅ ꯅꯨꯄꯤꯁꯤꯅꯗꯤ ꯑꯩꯈꯣꯏꯕꯨ ꯀꯩꯁꯨ ꯅꯨꯡꯁꯤꯔꯔꯣꯏ 이만이 까지도 썰그러질 떴어. 자, 모두 야돼. 이만이 까지 썩으니 까나기 무품나 성자루가니 코이부 까나 누시비가니 모이는 감나가 이만이 모아서노 이빨이는 싹트가 이마돈 하라우키는 바보스 노무디 간 따라키니 자, 두마이 칸가노 능 이마 나이름도 닝싱리브라 또 야니기드박 까나수 레이로 나바니 섹션 레이요 다독나거나 하려면도 잡자는 독레이 Mama palagpada liklay, mama bukod na kablay. Ima, ay ko'y masikro ay bra. Natsagahin ko ay bra, ima. Wari, natsahani di wari, ima. Baba na so, ay ko'y matadita o na taubire. Ima, nang manatsahani ki kumay siyang manungay ri bra, ima. Lao, ay ko'y walang sinbiro lao, ima. असुम न मसिन मपाना कपदो जमुना नताई जमुना सिले हाय नोई नि मुकै दौरगे नि हा करिगिनो कपलिबदुबो अबो हायरगा जमुना द कोलगा कपि सिसे कपदो तो ओ हाय कहिनो अबुक त सेंना हाय वरी पुंबा लिलाइना लिरि जमुना ना फाइ फाइ नसिदि अनि दो हलकिसनो इसु कोइरबनी अमुक तंगदि द ngairक लिबसे नसिदि तान चारिदना हाय
ꯅꯣꯏ ꯑꯅꯤ ꯆꯥꯛ ꯄꯤꯖꯔꯣꯏ ꯍꯥꯏꯌꯦꯗꯥꯏ ꯂꯥꯎ ꯑꯕꯣꯛꯀꯤꯗ ꯆꯥꯔꯨꯁꯤ ꯂꯥꯎ ꯑꯕꯣꯛ ꯂꯩꯔꯤꯉꯩꯗ ꯏꯁꯨ ꯑꯅꯤꯒꯤ ꯃꯇꯨ ꯅꯥꯝꯃ ꯇꯦꯛꯄ ꯌꯥꯔꯣꯏ ꯑꯕꯣꯛ ꯌꯥꯅꯤꯌꯦ ꯑꯩꯈꯣꯏꯁꯤꯗ ꯁꯨꯝ ꯆꯥꯒꯦ ꯁꯥꯎꯅꯤꯡꯕꯒꯤ ꯁꯨꯝ ꯍꯥꯏꯕ ꯑꯣꯏꯔꯝꯒꯅꯤ ꯍꯥꯏ ꯌꯥꯗꯦ ꯂꯥꯎꯋꯣ ꯑꯩꯈꯣꯏꯗ ꯆꯥꯔꯨꯁꯤ ꯂꯥꯎ ꯅꯥꯄꯨ ꯍꯜꯂꯛꯈꯤꯁꯅꯨ ꯉꯁꯤꯗꯤ ꯀꯨꯝꯍꯩ ꯇꯧꯍꯟꯒꯦ ꯑꯁꯨꯝꯅ ꯖꯃꯨꯅꯥꯅ ꯊꯦꯝꯕ ꯂꯤꯛꯂꯥꯏ ꯌꯥꯈꯤꯗ꯭ꯔꯦ ꯃꯃꯥꯇꯣꯟꯅ ꯆꯥꯛ ꯊꯣꯡꯂꯝꯃꯣ ꯍꯥꯏꯕꯗꯨ ꯊꯣꯡꯗ꯭ꯔꯕꯗꯤ ꯍꯣꯔꯦꯟ ꯑꯃꯨꯛ ꯉꯥꯡꯂꯅꯤ ꯈꯟꯗꯨꯅ ꯖꯃꯨꯅꯥꯅ ꯆꯥꯁꯤ ꯂꯥꯎ ꯍꯥꯏꯕꯗꯨ ꯌꯥꯗ꯭ꯔꯦ ꯐꯔꯦ ꯑꯗꯨꯗꯤ ꯅꯣꯏꯅ ꯌꯥꯗ꯭ꯔꯕꯅꯤꯅ ꯑꯕꯣꯛ ꯆꯠꯂꯒꯦ ꯌꯦꯡꯉꯣ ꯃꯣꯏ ꯍꯦꯛ ꯍꯜꯂꯛꯄꯒꯅꯦ ꯑꯕꯣꯛ ꯀꯧꯔꯛꯎꯀꯣ ꯑꯁꯤ ꯍꯥꯏꯔꯝꯂꯒ ꯖꯃꯨꯅꯥ ꯆꯠꯈ꯭ꯔꯤ ꯂꯤꯛꯂꯥꯏ ꯆꯪꯁꯤꯟꯗꯨꯅ ꯆꯥꯛ ꯊꯣꯡꯂꯤ ꯆꯥꯛ ꯂꯣꯏꯔꯒ ꯃꯃꯥꯒꯤ ꯃꯄꯥꯒꯤ ꯆꯥꯛ ꯈꯤꯟꯕ ꯂꯣꯏꯔꯦ ꯃꯕꯨꯡꯒꯤꯁꯨ ꯈꯤꯟꯕ ꯂꯣꯏꯔꯦ ꯄꯨꯝꯅꯃꯛ ꯂꯣꯏꯔꯒ ꯇꯥꯆꯧ ꯆꯥꯛ ꯂꯣꯏꯔꯦ ꯑꯗꯣ ꯑꯩ ꯏꯁꯤꯡ ꯑꯝꯇ ꯂꯩꯔꯝꯗ꯭ꯔꯤ ꯏꯁꯤꯡ ꯈꯤꯇ ꯁꯣꯛꯂꯨꯈꯤꯒꯦ ꯑꯁꯤ ꯍꯥꯏꯔꯝꯂꯒ ꯂꯤꯛꯂꯥꯏ ꯆꯠꯈ꯭ꯔꯤ ꯁꯅꯥꯍꯜ ꯌꯨꯝꯒꯤ ꯅꯥꯀꯟꯗ ꯊꯕꯛ ꯇꯧꯗꯨꯅ ꯂꯩ ꯇꯥꯟꯖꯥꯁꯤꯗ ꯃꯩꯅꯣꯒꯤ ꯃꯇꯩ ꯃꯅꯥꯎ ꯍꯜꯂꯛꯏ ꯁꯥꯈꯤ ꯉꯁꯥꯏ ꯂꯧꯗ ꯍꯥꯞꯂꯨꯕ ꯍꯤꯗꯥꯛ ꯑꯔꯦꯝꯕ ꯈꯔ ꯐꯤꯖꯤꯗ ꯌꯦꯞꯇꯨꯅ ꯄꯨꯔꯛꯏ ꯑꯗꯨꯒ ꯆꯥꯛꯁꯪꯗ ꯆꯥꯛ ꯊꯣꯡꯕ ꯌꯦꯡꯒꯦ ꯍꯥꯏꯗꯅ ꯆꯪꯂꯛꯏ ꯃꯥꯒꯤ ꯆꯥꯛ ꯈꯤꯟꯗꯨꯅ ꯂꯩꯔꯝꯕꯗꯨ ꯎꯕꯗ ꯑꯥꯏ ꯃꯣꯏ ꯑꯅꯤꯒꯤ ꯆꯥꯛ ꯍꯥꯞꯄꯤ ꯃꯥꯜꯂꯤꯅꯦ ꯈꯪꯅꯤꯗꯅ ꯑꯁꯤ ꯍꯥꯏꯗꯨꯅ ꯃꯤ ꯂꯥꯛꯄ꯭ꯔꯥ ꯀꯣꯌꯦꯡ ꯌꯦꯡꯉꯤ ꯀꯅꯥꯝꯇ ꯂꯥꯛꯄ ꯎꯗꯕꯗꯨꯗ ꯃꯥꯅ ꯄꯨꯔꯛꯄ ꯍꯤꯗꯥꯛꯇꯨ ꯁꯅꯥꯍꯜ ꯌꯦꯟꯁꯥꯡꯗꯨꯗ ꯈꯔ ꯍꯩꯖꯤꯜꯂꯝꯂꯒ ꯍꯤꯗꯥꯛꯇꯨ ꯄꯨꯔꯒ ꯇꯨꯃꯤꯟꯅ ꯊꯣꯛꯈ꯭ꯔꯦ ꯂꯤꯛꯂꯥꯏ ꯏꯁꯤꯡ ꯄꯨꯗꯨꯅ ꯍꯜꯂꯛꯂꯒ ꯇꯥꯆꯧ ꯆꯥꯛ ꯆꯥꯔꯨ ꯂꯥꯛꯑꯣ ꯁꯅꯥꯍꯜ ꯃꯃꯥꯍꯣꯏ ꯂꯥꯛꯄ ꯎꯈꯤꯕꯗꯨꯗ ꯑꯩ ꯆꯥꯛ ꯆꯥꯅꯤꯡꯗꯦꯗ ꯌꯥꯔꯣꯏꯌꯦ ꯆꯥꯛ ꯊꯤꯔꯒ ꯂꯩꯔꯕꯅꯤ ꯂꯥꯛꯑꯣ ꯆꯥꯗ꯭ꯔꯗꯤ ꯍꯣꯔꯦꯟ ꯋꯥꯒꯅꯤꯕ ꯑꯩ ꯆꯥꯔꯣꯏꯗ ꯀꯩꯒꯤꯅꯣ ꯇꯥꯆꯧ ꯄꯥꯝꯅ ꯁꯥꯎꯗꯅ ꯄꯉꯥꯡ ꯉꯥꯡꯕꯕꯨ ꯀꯩꯁꯨ ꯈꯜꯂꯨꯅꯨꯁꯤ ꯑꯁꯨꯝꯅ ꯃꯕꯨꯡꯕꯨ ꯅꯝꯗꯅ ꯄꯨꯁꯤꯟꯈ꯭ꯔꯦ ꯑꯗꯨꯒ ꯆꯥꯛ ꯊꯥꯡꯗꯣꯛꯂꯒ ꯂꯤꯛꯂꯥꯏ ꯃꯅꯥꯛꯇ ꯐꯝꯂꯒ ꯆꯪꯂꯤ ꯁꯅꯥꯍꯜ ꯋꯥꯈꯜꯅꯒ ꯈꯔ ꯅꯨꯡꯉꯥꯏꯇꯕꯅꯦ ꯆꯥꯛꯇꯨ ꯄꯥꯛ ꯍꯨꯞꯇꯅ ꯎꯝꯗꯨꯅ ꯂꯩ ꯑꯩ ꯆꯥꯔꯣꯏꯗ ꯑꯁꯤ ꯍꯥꯏꯔꯒ ꯍꯧꯒꯠꯀꯦ ꯇꯧꯏ ꯀꯩꯅꯣ ꯇꯥꯆꯧ ꯆꯥꯗꯕ ꯌꯥꯔꯣꯏ ꯐꯝꯃꯨꯁꯤ ꯑꯩ ꯏꯜꯂꯛꯀꯦ ꯑꯁꯤ ꯍꯥꯏꯔꯒ ꯂꯤꯛꯂꯥꯏꯅ ꯆꯥꯛꯇꯨ ꯃꯍꯤ ꯇꯣꯠꯂꯒ ꯆꯥꯛꯈꯨꯝ ꯑꯃꯅꯤ ꯏꯜꯂꯛꯄꯗ ꯌꯥꯔꯦ ꯑꯣꯏ ꯀꯩꯅꯣ ꯆꯥꯛꯈꯨ ꯇꯥꯆꯧ ꯁꯅꯥꯍꯜ ꯄꯨꯛ ꯍꯧꯒꯠꯂꯒ ꯆꯠꯈ꯭ꯔꯦ ꯃꯅꯤꯡ ꯊꯣꯡꯂꯣꯝꯗ ꯂꯤꯛꯂꯥꯏ ꯆꯥꯔꯤꯕꯗꯨ ꯂꯣꯏꯁꯤꯜꯂꯒ ꯃꯥꯒꯤ ꯇꯥꯆꯧꯕꯨ ꯊꯤꯔꯛꯏ ꯁꯣꯝꯅ ꯁꯅꯥꯍꯜ ꯍꯨꯒꯤ ꯃꯩꯆꯥꯛꯅ ꯃꯌꯥꯗ ꯀꯣꯡꯒꯣꯜ ꯃꯌꯥꯝ ꯑꯣꯟꯊꯣꯛꯂꯒ ꯑꯣꯟꯅ ꯊꯣꯏꯅ ꯈꯥꯡꯂꯤ ꯂꯤꯛꯂꯥꯏꯅ ꯀꯣꯏꯊꯤ ꯊꯤꯔꯛꯄꯗ ꯎꯔꯦ ꯇꯥꯆꯧ ꯍꯥꯏꯅ ꯂꯥꯎꯔꯒ ꯆꯦꯟꯁꯤꯜꯂꯛꯏ ꯀꯩꯅꯣ ꯇꯥꯆꯧ ꯅꯪꯅ ꯇꯧꯔꯤꯁꯤꯕꯣ ꯇꯥꯆꯧ ꯂꯤꯛꯂꯥꯏ ꯇꯧꯐꯝ ꯈꯪꯗꯦ ꯖꯃꯨꯅꯥꯒꯤ ꯃꯅꯥꯛꯇ ꯆꯦꯜꯂꯛꯏ ꯑꯕꯣꯛ ꯇꯥꯆꯧꯗꯣ ꯑꯁꯤ ꯍꯥꯏꯔꯝꯂꯒ ꯑꯃꯨꯛ ꯆꯦꯟꯈ꯭ꯔꯦ ꯖꯃꯨꯅꯥ ꯃꯇꯩ ꯃꯅꯥꯎꯁꯨ ꯆꯦꯜꯂꯛꯏ ꯊꯝꯕꯧꯅ ꯀꯩꯗꯧꯔꯕꯅꯣꯅꯦ ꯇꯧꯔꯤꯁꯤꯕꯣ ꯃꯁꯤꯒꯤ ꯑꯉꯥꯡꯁꯤꯡ ꯇꯧꯔꯤꯁꯦ ꯂꯤꯛꯂꯥꯏ ꯂꯥꯛꯄꯗꯗꯤ ꯁꯅꯥꯍꯜꯗꯨ ꯁꯤꯗꯨꯅ ꯂꯩꯔꯝꯂꯦ ꯇꯥꯆꯧ ꯍꯧꯒꯠꯂꯨꯁꯦ ꯀꯩꯅꯣ ꯅꯪꯅ ꯇꯧꯔꯤꯁꯤꯕꯣ ꯅꯆꯥꯕꯨ ꯀꯅꯥꯅ ꯁꯤꯟꯅꯔꯝꯒꯦ ꯇꯥꯆꯧ ꯑꯁꯨꯝꯅ ꯃꯕꯨꯡꯕꯨ ꯀꯣꯜꯂꯒ ꯀꯞꯄꯤ ꯖꯃꯨꯅꯥꯁꯨ ꯀꯞꯄꯤ ꯊꯝꯕꯧꯁꯨ ꯀꯞꯄꯤ ꯑꯗꯨꯕꯨ ꯃꯩꯅꯣꯒ ꯁꯥꯈꯤꯒꯗꯤ ꯆꯪꯂꯛꯇꯦ ꯁꯨꯃꯥꯏꯅ ꯇꯧꯔꯦ ꯍꯥꯏꯕꯁꯤ ꯃꯩꯅꯣꯗꯤ ꯈꯪꯗꯦ ꯑꯗꯨꯒ ꯁꯥꯈꯤꯗꯤ ꯈꯪꯏ ꯈꯪꯅ ꯆꯪꯂꯛꯇ꯭ꯔꯤꯕꯅꯤ ꯊꯝꯕꯧ ꯆꯤꯡꯅꯕ ꯄꯣꯛꯇꯨꯅ ꯂꯩꯀꯥꯏ ꯈꯣꯝꯂꯤ ꯑꯗꯨꯒ ꯀꯅꯥꯅ ꯇꯧꯕꯅꯣ ꯍꯥꯏꯗꯨꯅ ꯍꯪꯅꯔꯛꯏ ꯊꯝꯕꯧꯅ ꯃꯩꯅꯣ ꯃꯁꯤ ꯀꯅꯥꯅ ꯇꯧꯕꯅꯣ ꯁꯦꯡꯅ ꯍꯥꯏ ꯑꯩ ꯈꯪꯗꯦ ꯈꯨꯔꯥ ꯑꯩꯗꯤ ꯂꯧ ꯀꯥꯔꯛꯄꯒꯤ ꯄꯨꯈ꯭ꯔꯤꯗ ꯈꯣꯡ ꯈꯨꯠ ꯆꯥꯝꯕ ꯍꯣꯠꯅꯔꯤꯉꯩꯗ ꯇꯁꯦꯡꯅ ꯑꯩ ꯈꯪꯗꯦ ꯁꯥꯈꯤꯗ ꯑꯃꯨꯛ ꯍꯪꯉꯤ ꯁꯥꯈꯤꯁꯨ ꯈꯪꯗꯦ ꯈꯨꯝꯃꯤ ꯆꯤꯟꯊꯤꯕꯤ ꯇꯧ ꯉꯝꯕꯤ ꯅꯪꯅ ꯇꯧꯗꯅ ꯀꯅꯥꯅ ꯇꯧꯅꯤ ꯑꯁꯦꯡꯕ ꯍꯥꯏ ꯅꯠꯇ꯭ꯔꯕꯗꯤ ꯅꯪ ꯉꯁꯤ ꯀꯌꯥ ꯅꯨꯡꯉꯥꯏ ꯃꯌꯥꯝ ꯃꯥꯅ ꯇꯧꯕ ꯅꯠꯇ꯭ꯔꯕꯗꯤ ꯀꯅꯥꯅꯁꯨ ꯇꯧꯏ ꯑꯩ ꯃꯥꯕꯨ ꯌꯥꯝ ꯆꯤꯡꯅꯩ ꯑꯁꯨꯝꯅ ꯍꯥꯏꯔꯛꯄꯗꯒꯤ ꯃꯌꯥꯝ ꯆꯪꯗꯅ ꯁꯥꯈꯤꯕꯨ ꯐꯨꯕ ꯍꯧꯔꯛꯏ ꯁꯥꯈꯤ ꯎꯄꯥꯏ ꯂꯩꯇ꯭ꯔꯗꯨꯅ ꯑꯁꯦꯡꯕ ꯍꯥꯏꯔꯛꯂꯦ ꯖꯃꯨꯅꯥꯅ ꯆꯪꯁꯤꯜꯂꯛꯂꯒ ꯁꯥꯈꯤꯒꯤ ꯃꯃꯥꯏꯗ ꯇꯤꯟ ꯁꯤꯠꯆꯤꯜꯂꯤ ꯑꯗꯨꯒ ꯈꯨꯄꯥꯛꯅ ꯊꯥꯏ ꯈꯪꯂꯕ꯭ꯔꯥ ꯅꯪꯅ ꯁꯤꯒꯨꯝꯕ ꯊꯕꯛ ꯇꯧꯗꯅ ꯀꯅꯥꯅ ꯇꯧꯒꯅꯤ ꯅꯪꯅ ꯑꯉꯥꯡꯁꯤꯡꯁꯦ ꯑꯣꯜꯂꯛꯄ ꯃꯇꯝ ꯀꯨꯏꯔꯦ ꯍꯧꯖꯤꯛꯇꯤ ꯅꯪ ꯄꯦꯜꯂꯕ ꯅꯠꯇ꯭ꯔꯣ ꯀꯔꯤꯒꯤꯅꯣ ꯅꯪꯅ ꯑꯉꯥꯡꯁꯤꯡꯁꯤꯕు ꯅꯆꯥꯅꯤ ꯈꯟꯕ ꯉꯝꯗ꯭ꯔꯤꯕ ꯃꯆꯤꯟ ꯃꯅꯥꯎ ꯅꯪꯉꯣꯟꯗ ꯀꯔꯤ ꯀꯥꯏꯈ꯭ꯔꯦ ꯅꯪ ꯍꯦꯛ ꯂꯥꯛꯄꯗꯒꯤ ꯉꯁꯤ ꯐꯥꯎꯕ ꯀꯔꯤ ꯑꯐꯕ ꯊꯕꯛ ꯇꯧꯈ꯭ꯔꯕꯒꯦ ꯊꯝꯕꯧꯅ ꯅꯨꯄꯤꯅ ꯉꯝꯕ ꯃꯤꯊꯤꯕꯣꯡ ꯃꯁꯤ ꯅꯪꯅ ꯌꯥꯗꯅ ꯇꯧꯍꯜꯂꯤꯕ ꯅꯠꯇ꯭ꯔꯥ ꯅꯪꯅ ꯅꯆꯥꯁꯤꯡꯗ ꯊꯤꯅ ꯇꯧꯔꯕꯅꯤꯅ ꯅꯪꯒꯤ ꯅꯨꯄꯤꯅꯁꯨ ꯇꯧꯔꯛꯄ ꯇꯥꯕꯅꯤ ꯍꯧꯖꯤꯛꯇꯤ ꯅꯪ ꯄꯦꯜꯂꯕ ꯅꯠꯇ꯭ꯔꯥ ꯂꯩꯕꯥꯛ ꯂꯩꯁꯨ ꯅꯪꯅ ꯊꯧꯁꯥꯗꯕꯗꯒꯤ ꯁꯤꯈꯤꯕ ꯅꯠꯇ꯭ꯔꯣ ꯅꯪ ꯌꯥꯝ ꯐꯠꯇꯕ ꯃꯤꯅꯤ ꯅꯪ ꯍꯥꯟꯅ ꯍꯥꯠꯂꯒ ꯐꯒꯗꯕꯅꯤ ꯂꯤꯛꯂꯥꯏꯅ ꯀꯞꯂꯒ ꯃꯄꯥꯗ ꯕꯥꯕꯥ ꯍꯧꯖꯤꯛꯇꯤ ꯅꯤꯡꯕ ꯊꯨꯡꯂꯕ ꯅꯠꯇ꯭ꯔꯥ ꯕꯥꯕꯅ ꯑꯩꯈꯣꯏꯕꯨ ꯊꯤꯅ ꯉꯥꯡꯈꯤꯕ ꯊꯤꯅ ꯇꯧꯈꯤꯕꯗꯣ ꯍꯧꯖꯤꯛꯇꯤ ꯕꯥꯕ ꯄꯦꯜꯂꯕ ꯅꯠꯇ꯭ꯔꯣ ꯇꯥꯆꯧ ꯂꯩꯇ꯭ꯔꯒ ꯄꯦꯜꯂꯕ ꯅꯠꯇ꯭ꯔꯣ ꯑꯩꯅ ꯀꯩꯗꯧꯔꯨꯅꯤ ꯑꯩꯕꯨꯁꯨ ꯍꯥꯠꯂꯨ ꯕꯥꯕꯥ
ꯑꯩꯕꯨꯁꯨ ꯍꯥꯜꯂꯣ ꯄꯥꯄꯥ ꯑꯩ ꯍꯤꯡꯅꯤꯡꯗ꯭ꯔꯦ ꯅꯈꯣꯏꯃꯛꯅ ꯑꯩꯕꯨꯁꯨ ꯍꯥꯜꯂꯣ ꯑꯁꯨꯝꯅ ꯃꯄꯥꯒꯤ ꯃꯈꯨꯠ ꯄꯥꯏꯗꯨꯅ ꯆꯤꯡꯉꯤ ꯁꯥꯈꯤꯗ ꯃꯣꯟꯁꯤꯜꯂꯒ 이마돈, 넌 시부 미로 살아. 너 기어나 파치면 까리기노. 넌 거이고 그야 락락히바. 이 빠도 너는 사자 남승나. 거이고 이 빠는 우시다 남 혼나키바. 넌 음식이 뺄라보다자. 세, 아이 무슨 하노? 하노, 까리기 감대. 까리기 또 밀레리바노. 이에 먹어이다가 어떻게 농시라 있다봐. 넌나 도미 오이드나 까다노 오이가니. 넌 미시기. Tasingin ko sa'yo! ꯑꯁꯨꯝꯅ ꯃꯃꯥꯏꯗ ꯃꯇꯤꯟ ꯆꯤꯆꯤꯜꯂꯤ ꯊꯝꯕꯧꯅ ꯍꯥꯏꯔꯛꯏ ꯃꯌꯥꯝ ꯄꯨꯝꯅꯃꯛ ꯃꯤꯕꯨ ꯍꯥꯠꯄ ꯉꯝꯂꯤꯕ ꯅꯨꯄꯤꯁꯦ ꯃꯄꯨꯟꯁꯤꯒꯤ ꯐꯔꯣꯏꯗꯕꯅꯤ ꯑꯗꯨꯅ ꯃꯥꯅ ꯁꯨꯝ ꯂꯩꯔꯕꯗꯤ ꯂꯤꯛꯂꯥꯏꯁꯨ ꯅꯣꯡꯃꯗꯤ ꯁꯣꯏꯗꯅ ꯍꯥꯠꯈꯤꯒꯅꯤ ꯑꯗꯨꯅ ꯃꯥꯅ ꯃꯤ ꯍꯥꯠꯂꯕꯅꯤꯅ ꯃꯥꯁꯨ ꯍꯥꯠꯂꯁꯤ ꯁꯥꯈꯤ ꯀꯞꯂꯒ ꯑꯗꯨꯗꯗꯤ ꯇꯧꯕꯤꯒꯅꯨ ꯑꯩ ꯌꯥꯝ ꯂꯥꯟꯈ꯭ꯔꯦ ꯑꯩꯅ ꯋꯥꯈꯜ ꯊꯦꯟꯕꯤ ꯑꯣꯏꯔꯨꯕꯗ ꯐꯠꯇꯕ ꯊꯕꯛꯁꯤ ꯇꯧꯔꯨꯔꯦ ꯑꯩ ꯑꯃꯨꯛ ꯍꯟꯅ ꯇꯧꯖꯔꯔꯣꯏ ꯑꯁꯤ ꯍꯥꯏꯗꯨꯅ ꯃꯌꯥꯝꯗ ꯀꯣꯏꯆꯦꯟ ꯆꯦꯟꯅ ꯈꯨꯔꯨꯝꯃꯤ ꯃꯩꯅꯣꯁꯨ ꯃꯌꯥꯝꯗ ꯂꯥꯜꯂꯦ ꯍꯥꯏꯗꯨꯅ ꯈꯨꯔꯨꯝꯃꯤ ꯂꯩꯀꯥꯏꯒꯤ ꯑꯍꯜ ꯑꯃꯅ ꯍꯥꯏꯔꯛꯏ ꯃꯌꯥꯝꯗꯨꯅ ꯌꯥꯔꯣꯏ ꯃꯤ ꯍꯥꯠꯂꯒ ꯂꯥꯜꯂꯦ ꯍꯥꯏꯔꯒ ꯇꯣꯛꯄ ꯌꯥꯔꯣꯏ ꯑꯁꯨꯝꯅ ꯂꯥꯎꯅꯔꯛꯏ ꯂꯩꯀꯥꯏꯒꯤ ꯑꯍꯜ ꯑꯃꯅ ꯍꯥꯏꯔꯛꯏ ꯃꯌꯥꯝ ꯄꯨꯝꯅꯃꯛ ꯑꯃꯨꯛꯇ ꯇꯞꯊꯈꯣ ꯑꯁꯤ ꯍꯥꯏꯔꯒ ꯃꯈꯥ ꯇꯥꯔꯛꯏ ꯃꯩꯅꯣ ꯁꯥꯈꯤ ꯍꯧꯖꯤꯛ ꯃꯌꯥꯝꯅ ꯄꯥꯝꯂꯤꯕꯁꯦ ꯅꯣꯏ ꯑꯅꯤꯕꯨ ꯃꯇꯤꯛ ꯆꯥꯕ ꯆꯩꯔꯥꯛ ꯄꯤꯕꯅꯤ ꯃꯩꯅꯣ ꯃꯃꯥꯡꯗꯁꯨ ꯅꯪꯒꯤ ꯅꯨꯄꯤ ꯑꯍꯜꯕꯨ ꯅꯪꯅ ꯃꯇꯝ ꯆꯥꯅ ꯂꯥꯌꯦꯡꯗꯕꯗꯒꯤ ꯅꯪꯅ ꯍꯥꯠꯈ꯭ꯔꯕ ꯅꯠꯇ꯭ꯔꯥ ꯃꯗꯨꯗ ꯅꯪꯅ ꯍꯥꯏꯈꯤꯕ ꯋꯥ ꯅꯪꯅ ꯉꯥꯛꯅ ꯆꯠꯇ꯭ꯔꯦ ꯅꯠꯇ꯭ꯔꯣ ꯍꯧꯖꯤꯛꯁꯨ ꯅꯪꯅ ꯊꯧꯁꯥꯗꯕꯗꯒꯤ ꯅꯪꯒꯤ ꯅꯨꯄꯤ ꯑꯇꯣꯝꯕꯤꯁꯤꯅ ꯅꯪꯒꯤ ꯅꯆꯥꯅꯨꯄꯥ ꯑꯃ ꯍꯥꯠꯂꯦ ꯃꯁꯤ ꯄꯨꯝꯅꯃꯛ ꯅꯪꯅ ꯊꯣꯛꯍꯟꯕ ꯉꯥꯛꯇꯅꯤ ꯃꯃꯥꯡꯗ ꯉꯥꯛꯄꯤꯔꯕꯁꯨ ꯍꯧꯖꯤꯛꯇꯤ ꯉꯥꯛꯄꯤꯕꯒꯤ ꯃꯇꯝ ꯂꯣꯏꯈ꯭ꯔꯦ ꯑꯗꯨꯒ ꯍꯤ ꯁꯈꯤ ꯍꯥꯏꯕꯤ ꯃꯤ ꯃꯥꯟꯕ ꯖꯤꯕ ꯅꯨꯄꯤ ꯑꯃ ꯑꯣꯏꯔꯒ ꯑꯗꯨꯛ ꯃꯤꯅꯨꯡꯁꯤ ꯂꯩꯇꯕ ꯁꯔꯝꯆꯠ ꯆꯠꯄ ꯅꯪꯗꯤ ꯃꯤꯔꯛꯇ ꯂꯩꯕ ꯌꯥꯗꯦ ꯑꯁꯨꯝꯅ ꯑꯃꯨꯛ ꯃꯌꯥꯝꯗ ꯍꯥꯏꯔꯛꯏ ꯃꯌꯥꯝ ꯄꯨꯝꯅꯃꯛ ꯃꯣꯏꯅꯤꯁꯦ ꯃꯌꯥꯝꯒꯤ ꯑꯄꯥꯝꯕ ꯃꯇꯨꯡ ꯏꯟꯅ ꯍꯥꯠꯄꯕꯨꯗꯤ ꯌꯥꯏ ꯑꯗꯨꯕꯨ ꯃꯤꯑꯣꯏꯕꯒꯤ ꯃꯤꯅꯨꯡꯁꯤ ꯈꯖꯤꯛ ꯌꯦꯡꯂꯒ ꯍꯥꯠꯄꯗꯤ ꯍꯥꯠꯇꯅ ꯃꯣꯏꯅꯤꯃꯛ ꯂꯩꯀꯥꯏꯗꯒꯤ ꯃꯇꯝ ꯄꯨꯝꯕꯒꯤ ꯑꯣꯏꯅ ꯇꯥꯟꯊꯣꯛꯈ꯭ꯔꯁꯤ ꯃꯌꯥꯝ ꯀꯔꯤ ꯀꯥꯏꯒꯦ ꯃꯌꯥꯝꯁꯨ ꯌꯥꯔꯦ ꯍꯥꯏꯅ ꯂꯥꯎꯅꯔꯛꯏ ꯑꯁꯨꯝꯅ ꯐꯠꯇꯕ ꯇꯧꯔꯨꯕ ꯁꯥꯈꯤ ꯃꯩꯅꯣ ꯃꯌꯥꯝꯅ ꯂꯩꯀꯥꯏꯗꯒꯤ ꯇꯥꯟꯊꯣꯛꯈ꯭ꯔꯦ ꯃꯣꯏꯅꯤ ꯂꯩꯐꯝ ꯂꯩꯇꯅ ꯆꯥꯕ ꯊꯛꯄ ꯐꯪꯗꯅ ꯋꯥꯅ ꯈꯥꯡꯈꯤ ꯃꯇꯝ ꯈꯔ ꯍꯤꯡꯂꯝꯂꯒ ꯃꯣꯏ ꯑꯅꯤ ꯃꯁꯥꯒꯤ ꯂꯩꯅꯥꯅ ꯃꯔꯝ ꯑꯣꯏꯔꯒ ꯁꯤꯈ꯭ꯔꯦ ꯑꯗꯨꯒ ꯃꯔꯥꯏꯕꯛ ꯊꯤꯔꯕ ꯂꯤꯛꯂꯥꯏ ꯖꯃꯨꯅꯥꯒ ꯂꯩꯃꯤꯟꯅꯗꯨꯅ ꯅꯨꯡꯉꯥꯏꯅ ꯄꯥꯟꯈꯤ